ꯈꯨꯟꯇꯥꯛ ꯂꯥꯟꯁꯤꯔꯕ ꯑꯗꯨꯒꯨꯝꯂꯕ ꯈꯨꯡꯒꯪ ꯑꯃꯅꯤ꯫ ꯑꯇꯣꯞꯄ ꯊꯪꯅꯕ ꯀꯩꯂꯦꯟ ꯍꯥꯏꯔꯤꯕ ꯈꯨꯡꯒꯪ ꯑꯁꯤꯒꯤ ꯃꯤꯑꯣꯏꯁꯤꯡꯅ ꯂꯥꯟꯗꯥꯔꯛꯄꯗꯒꯤ ꯃꯤꯑꯣꯏ ꯑꯌꯥꯝꯕ ꯂꯣꯏꯅ ꯁꯤꯔꯕꯅꯤ꯫ ꯂꯝꯗꯝꯗꯨꯗ ꯂꯩꯍꯧꯔꯤꯕ ꯃꯤ ꯃꯁꯤꯡ ꯑꯁꯤ ꯌꯥꯝꯅ ꯌꯥꯝꯗꯦ, ꯃꯤꯑꯣꯏ 10ꯃꯨꯛꯇ ꯉꯥꯏꯔꯝꯃꯤ꯫ ꯈꯨꯡꯒꯪꯁꯤꯒꯤ ꯃꯃꯤꯡꯅ ꯂꯝꯂꯥꯎ ꯍꯥꯏꯅ ꯀꯧꯔꯝꯃꯤ꯫ ꯂꯝꯂꯥꯎ ꯍꯥꯏꯔꯤꯕ ꯂꯝꯗꯝ ꯑꯁꯤ ꯑꯁꯨꯛꯀꯤ ꯃꯇꯤꯛ ꯐꯖꯕ ꯈꯨꯡꯒꯪ ꯑꯃꯅꯤ꯫ ꯃꯁꯤꯗ ꯂꯩꯔꯤꯕ ꯃꯤꯑꯣꯏ ꯈꯨꯗꯤꯡꯃꯛ ꯑꯁꯤ ꯂꯣꯏꯅ ꯏꯅꯥꯛ ꯀꯩꯔꯥꯛ ꯈꯨꯟꯕ ꯏꯃꯨꯡ ꯑꯌꯥꯝꯕꯅ ꯑꯣꯏꯔꯝꯃꯤ꯫ ꯄꯥꯛꯇꯛꯅꯅ ꯌꯦꯡꯂꯕꯗꯤ ꯂꯥꯏꯔꯕ ꯏꯃꯨꯡ ꯂꯩꯇꯦ ꯍꯥꯏꯕ ꯌꯥꯏ꯫ ꯈꯨꯡꯒꯪ ꯑꯁꯤ ꯌꯨꯝꯂꯣꯟꯅꯕ ꯑꯇꯩ ꯈꯨꯡꯒꯪꯁꯤꯡꯅ ꯌꯥꯝꯅ ꯀꯂꯛ ꯃꯤꯍꯧꯕ ꯄꯣꯛꯂꯝꯃꯤ꯫ ꯃꯔꯝ ꯑꯗꯨꯅ ꯑꯇꯩ ꯊꯪꯅꯕ ꯈꯨꯡꯒꯪꯁꯤꯡꯅꯁꯨ ꯇꯣꯏꯅ ꯇꯣꯏꯅ ꯂꯥꯟꯗꯥꯔꯝꯃꯤ꯫ ꯈꯨꯡꯒꯪ ꯑꯁꯤꯒꯤ ꯌꯥꯝꯅ ꯏꯅꯥꯛ ꯀꯩꯔꯥꯛ ꯈꯨꯟꯕꯤ ꯅꯨꯄꯤ ꯑꯃꯁꯨ ꯂꯩꯔꯝꯃꯤ꯫ ꯃꯥꯒꯤ ꯃꯃꯤꯡꯗꯤ ꯃꯌꯥꯝꯅ ꯁꯃꯨ ꯂꯣꯏꯕꯤ ꯂꯩꯁꯥꯕꯤ ꯍꯥꯏꯅ ꯈꯪꯅꯔꯝꯃꯤ, ꯃꯔꯝꯗꯤ ꯃꯥꯗꯤ ꯄꯩꯁꯥ ꯌꯥꯝꯅ ꯄꯥꯏꯔꯝꯃꯤ꯫ ꯈꯨꯡꯒꯪ ꯑꯗꯨꯗ ꯃꯥꯃꯨꯛ ꯃꯁꯛ ꯐꯖꯕꯤ ꯅꯨꯄꯤꯁꯨ ꯂꯩꯔꯝꯗꯦ꯫ ꯃꯥꯗꯤ ꯃꯊꯟꯇꯁꯨ ꯂꯩꯔꯝꯃꯤ, ꯀꯅꯥ ꯑꯃꯠꯇꯒ ꯂꯩꯃꯤꯟꯅꯔꯝꯗꯦ꯫ ꯂꯥꯟ ꯂꯣꯏꯗꯨꯅ ꯂꯥꯟꯃꯤꯁꯤꯡꯗꯨꯅ ꯆꯠꯅꯈ꯭ꯔꯕ ꯃꯇꯨꯡꯗ ꯂꯩꯈꯤꯗ꯭ꯔꯕ, ꯂꯥꯟꯗꯨꯗ ꯊꯋꯥꯏ ꯊꯥꯈ꯭ꯔꯕ ꯃꯤꯑꯣꯏꯁꯤꯡ ꯑꯗꯨꯒꯤ ꯑꯁꯤꯕ ꯍꯛꯆꯥꯡꯁꯤꯡ ꯑꯗꯨ ꯂꯩꯍꯧꯔꯤꯕ ꯃꯈꯣꯏ ꯈꯔꯅ ꯁꯪꯁꯀꯥꯔ ꯇꯧꯔꯝꯃꯤ꯫ ꯈꯨꯡꯒꯪꯗꯨꯒꯤ ꯃꯤꯑꯣꯏ ꯑꯌꯥꯝꯕ ꯂꯣꯏꯅ ꯀꯞꯅ ꯂꯥꯎꯅꯔꯝꯃꯤ꯫ ꯑꯗꯨꯕꯨ ꯁꯃꯨ ꯂꯣꯏꯕꯤ ꯂꯩꯁꯥꯕꯤ ꯍꯥꯏꯔꯤꯕ ꯅꯨꯄꯤ ꯑꯁꯤꯗꯤ ꯀꯞꯂꯝꯗꯦ, ꯑꯗꯨꯒ ꯃꯥꯒꯤ ꯃꯃꯤꯡꯅ ꯃꯥꯂꯤꯅꯤ ꯍꯥꯏꯅ ꯀꯧꯔꯝꯃꯤ꯫ ꯃꯥꯂꯤ ꯍꯥꯏꯔꯤꯕꯤ ꯅꯨꯄꯤ ꯑꯁꯤ ꯀꯅꯥꯅ ꯀꯔꯝ ꯇꯧꯅ ꯈꯨꯡꯒꯪ ꯑꯁꯤꯗ ꯂꯩꯔꯛꯈꯤꯕ ꯑꯃꯗꯤ ꯃꯥꯕꯨ ꯄꯣꯛꯄ ꯃꯃꯥ ꯃꯄꯥ ꯑꯁꯤ ꯀꯅꯥꯅꯁꯨ ꯃꯁꯛ ꯈꯪꯂꯝꯗꯦ꯫ ꯃꯤꯀꯨꯞꯇꯨꯗ ꯃꯥꯂꯤꯅꯤ ꯁꯨꯛꯅ ꯃꯝꯂꯕ ꯀꯥꯈꯜ ꯑꯃꯗ ꯃꯨꯁꯤ ꯃꯨꯁꯤꯕ ꯃꯩꯔꯤ ꯊꯣꯛꯅ ꯆꯥꯛꯂꯤꯕ ꯊꯥꯎꯃꯩ ꯑꯃꯈꯛꯀꯤ ꯃꯃꯥꯡꯗ ꯐꯝꯗꯨꯅ ꯌꯥꯝꯅ ꯊꯃꯣꯏ ꯁꯣꯛꯅ ꯀꯞꯂꯝꯃꯤ꯫ "ꯍꯦ ꯇꯥꯏꯕꯪ ꯁꯦꯝꯕ ꯃꯄꯨ, ꯀꯔꯤꯅꯣ ꯇꯧꯔꯤꯕ ꯃꯇꯧ ꯑꯁꯤꯕꯣ? ꯑꯩꯒꯤ ꯁꯤꯟꯊꯥ ꯄꯥꯡꯊꯣꯛꯄ ꯂꯣꯏꯗ꯭ꯔꯤꯉꯩ ꯈꯨꯡꯒꯪꯁꯤꯗ ꯂꯩꯔꯤꯕ ꯃꯤꯄꯨꯝ ꯈꯨꯗꯤꯡ ꯂꯣꯏꯅ ꯉꯝꯅ ꯁꯤꯈ꯭ꯔꯦ꯫ ꯈꯨꯡꯒꯪ ꯑꯁꯤ ꯈꯨꯟꯇꯥꯛ ꯂꯥꯟꯁꯤꯔꯦ꯫ ꯑꯩꯕꯨ ꯀꯔꯝ ꯑꯩꯒꯤ ꯇꯥꯏꯕꯪ ꯁꯤꯟꯊꯥ ꯑꯁꯦ ꯄꯥꯡꯊꯣꯛꯇꯨꯅ ꯑꯃꯨꯛ ꯍꯟꯅ ꯍꯜꯂꯛꯄ ꯉꯝꯒꯅꯤ? ꯑꯣꯏꯔꯤꯕ ꯃꯇꯧ ꯑꯁꯤ ꯀꯔꯤꯅꯣ?" ꯃꯥꯂꯤꯅꯤ ꯋꯥꯍꯩꯁꯤꯡꯗꯨ ꯍꯥꯏꯅ ꯍꯥꯏꯅ ꯍꯟꯖꯤꯟ ꯍꯟꯖꯤꯟ ꯀꯞꯂꯛꯂꯝꯃꯤ꯫ ꯑꯗꯨꯕꯨ ꯑꯃꯨꯛꯁꯨ ꯃꯇꯥꯡ ꯑꯗꯨꯗ ꯑꯅꯤꯟꯕ ꯈꯣꯟꯖꯦꯜ ꯑꯃꯒꯤ ꯈꯣꯟꯊꯣꯛꯇ ꯋꯥꯍꯩ ꯑꯣꯏꯅ ꯑꯁꯨꯝꯅ ꯑꯃꯨꯛ ꯍꯥꯏꯔꯛꯂꯝꯃꯤ ꯇꯥꯏꯕꯪ ꯁꯦꯝꯕ ꯃꯄꯨꯅ: "ꯍꯥꯗ ꯏꯃꯣꯝ ꯑꯣꯏꯔꯛꯄꯤ, ꯀꯔꯤꯒꯤ ꯅꯪꯅ ꯑꯗꯨꯛ ꯃꯤꯄꯥꯏꯕ ꯄꯣꯛꯅ ꯇꯦꯡꯊꯥꯅ ꯑꯣꯏꯔꯤ? ꯏꯃꯣꯝ, ꯅꯪꯅ ꯀꯞꯄꯗꯤ ꯄꯛꯆꯗꯦ, ꯀꯞꯀꯅꯨ꯫ ꯏꯃꯣꯝ ꯑꯣꯏꯔꯛꯄꯤ, ꯅꯪꯅ ꯀꯞꯄꯗꯤ ꯅꯪꯒꯤ ꯃꯤꯠꯀꯤ ꯄꯤꯔꯥꯡꯅ ꯃꯥꯂꯦꯝ ꯂꯩꯃꯥꯏ ꯊꯛꯇ ꯇꯥꯕꯗꯤ ꯍꯤꯔꯥ ꯃꯨꯛꯇꯥꯕꯨ ꯑꯣꯟꯒꯅꯤ꯫ ꯉꯁꯤ ꯀꯧꯕ ꯅꯣꯡꯖꯥꯗ ꯋꯥꯡꯂꯦꯟ ꯃꯤꯀꯨꯞ ꯑꯁꯤꯗꯒꯤ ꯍꯧꯅ ꯇꯥꯏꯕꯪꯕꯨ ꯁꯦꯝꯂꯤꯕ ꯃꯄꯨ ꯑꯩꯅ ꯏꯃꯣꯝ ꯅꯪꯒꯤ ꯅꯐꯝꯗ ꯃꯍꯤ ꯃꯌꯥꯏ ꯍꯥꯞꯂꯕꯅꯤ꯫ ꯏꯃꯣꯝ, ꯅꯪꯒꯤ ꯄꯤꯔꯥꯡꯅ ꯄ꯭ꯔꯤꯊꯤ ꯃꯥꯂꯦꯝ ꯏꯃꯥꯒꯤ ꯃꯊꯛꯇ ꯇꯥꯕꯗꯤ ꯂꯨꯄꯥ ꯑꯣꯏꯅ ꯑꯣꯜꯂꯨꯀꯣ, ꯍꯤꯔꯥ ꯃꯨꯛꯇꯥ ꯑꯣꯏꯅ ꯑꯣꯜꯂꯨꯀꯣ." ꯃꯥꯂꯤꯅꯤ ꯇꯥꯏꯕꯪ ꯁꯦꯝꯕꯤꯕ ꯃꯄꯨꯅ ꯍꯥꯏꯔꯤꯕ ꯋꯥꯗꯨ ꯇꯥꯅ ꯇꯥꯅ ꯃꯈꯨꯠ ꯈꯨꯕꯥꯛꯇꯨ ꯆꯥꯡꯖꯧ ꯇꯔꯥ ꯂꯣꯅ ꯀꯞꯅ ꯀꯞꯅ ꯋꯥꯍꯩ ꯈꯔ ꯑꯃꯨꯛ ꯍꯥꯏꯖꯔꯛꯏ: "ꯏꯙꯧ, ꯅꯃꯣꯝ ꯑꯣꯏꯔꯛꯄꯤ ꯑꯩꯅ ꯀꯔꯝꯕ ꯃꯇꯝꯗ ꯑꯩꯒꯤ ꯏꯄꯥꯞ ꯑꯁꯤ ꯀꯣꯛꯀꯅꯤ? ꯀꯔꯝ ꯇꯧꯅ ꯑꯩꯅ ꯑꯩꯒꯤ ꯏꯄꯥꯞ ꯑꯁꯤ ꯀꯣꯛꯅꯕ ꯀꯔꯤ ꯊꯕꯛ ꯄꯥꯡꯊꯣꯛꯀꯅꯤ? ꯑꯁꯤꯃꯇꯪꯒ ꯑꯄꯪꯕꯤ ꯅꯃꯣꯝ ꯑꯩꯍꯥꯛꯇ ꯇꯥꯛꯄꯤꯔꯝꯃꯨꯒꯕ? ꯄꯥꯝꯗ꯭ꯔꯦ, ꯄꯥꯝꯖꯗ꯭ꯔꯦ ꯁꯅꯥ ꯂꯨꯄꯥ ꯍꯤꯔꯥ ꯃꯨꯛꯇꯥ ꯑꯃꯠꯇ, ꯄꯥꯝꯗ꯭ꯔꯦ ꯁꯃꯨ ꯍꯥꯇꯝ ꯑꯅꯤꯁꯤꯁꯨ ꯑꯩ ꯀꯔꯤ ꯑꯃꯠꯇ ꯄꯥꯝꯗ꯭ꯔꯦ ꯑꯍꯦꯟꯕ꯫ ꯑꯩꯕꯨ ꯑꯃꯨꯛꯇꯗꯤ ꯑꯩꯒꯤ ꯇꯥꯏꯕꯪ ꯁꯤꯟꯊꯥ ꯑꯁꯤ ꯄꯥꯡꯊꯣꯛꯍꯟꯕꯤꯌꯨꯒꯕ ꯏꯙꯧ." ꯃꯥꯂꯤꯅꯤꯒꯤ ꯃꯇꯧꯗ ꯇꯥꯏꯕꯪ ꯁꯦꯝꯕꯤꯕ ꯃꯄꯨꯅ ꯃꯤꯅꯨꯡꯁꯤ ꯄꯣꯛꯂꯗꯨꯅ ꯑꯁꯨꯝꯅ ꯑꯃꯨꯛ ꯍꯥꯏꯔꯛꯂꯝꯃꯤ: "ꯍꯥꯗ ꯏꯃꯣꯝ ꯑꯣꯏꯔꯛꯄꯤ, ꯅꯪꯒꯤ ꯅꯄꯥꯞꯇꯨ ꯀꯣꯛꯅꯕ ꯏꯙꯧꯅ ꯌꯥꯋꯥ ꯇꯥꯛꯄꯤꯒꯦꯀꯣ꯫ ꯇꯥꯔꯣꯍꯦ ꯏꯃꯣꯝ, ꯍꯌꯦꯡ ꯀꯣꯔꯧ ꯅꯣꯡꯖꯥꯗ ꯑꯌꯨꯛ ꯌꯦꯟꯗꯥ ꯑꯉꯟꯕꯗ ꯇꯥꯏꯕꯪ ꯀꯅꯥꯅ ꯌꯥꯍꯧꯗ꯭ꯔꯤꯉꯩ ꯊꯪꯅꯕ ꯀꯩꯂꯦꯟ ꯍꯥꯏꯔꯤꯕ ꯈꯨꯡꯒꯪ ꯑꯁꯤꯗ ꯅꯪꯅ ꯆꯥꯛꯅꯤ ꯐꯤꯅꯤꯕꯤ ꯁꯥꯗꯨꯅ ꯆꯠꯂꯨ꯫ ꯃꯐꯝꯗꯨꯗ ꯅꯪꯅ ꯂꯩꯗꯨꯅ ꯅꯪꯒꯤ ꯅꯐꯝꯗ ꯑꯩꯅ ꯄꯤꯈꯤꯕ ꯃꯌꯥ ꯑꯗꯨ ꯁꯤꯖꯤꯟꯅꯗꯨꯅ ꯅꯪꯒꯤ ꯅꯄꯥꯞ ꯑꯗꯨ ꯀꯣꯛꯅꯕ ꯍꯣꯠꯅꯖꯔꯣ꯫ ꯀꯣꯛꯄ ꯉꯝꯖꯔꯣ, ꯋꯥꯁꯛ ꯑꯗꯨꯁꯨ ꯉꯥꯛꯄ ꯉꯝꯕ ꯑꯣꯏꯖꯔꯣ." "ꯏꯙꯧ, ꯅꯁꯨꯅ ꯄꯨꯅꯦꯝꯖꯔꯤ꯫ ꯏꯙꯧꯅ ꯇꯣꯜꯂꯕꯤ ꯅꯃꯣꯝ ꯑꯩꯕꯨ ꯂꯝꯖꯤꯡ ꯂꯝꯇꯥꯛꯄꯤꯌꯨꯀꯣ ꯃꯇꯝ ꯄꯨꯝꯕꯗ꯫
Malini kapna kapna taibang sembiba mapuda khuramjai. Taibang sembiba mapu masu mikup kharagi tungda mafam khangda mangkhirami. Taramba magi khonjel adu takhiramde. Malini kaplamba adu chaplepi aduga machinduna phulauna kamduna mairi thokna chakna thalamba thangmaigi mangal adu muthatkhi. Aduga hauna khonjel du pena pena nonglei. Nokna nokna amuksu sonjari. Aigi ningbat thunglagani. Aigi ningbat thunglagani. Aigi ipaw koktuna lairam lenda chatpa yadawraba. Aigi wasak kokjagadawraba. Nungaire. Malini haraubana ngamkhai lekhidre. Magi wasak amadi mapaw koklani khanbada. Malini hairibi mayamgina samu loibi leisabi hairibi nupi asi atai kana nate. Mahak asi asiba thawaini. Asiba thawai amagi mirelni mamini. Nahanu mamangmuki mapokta lairembi oina poktuna mana phattaba thabak kaya tauruba amadi khoyum laibu panduna mahakna wasakkiba aduna ngasi siraba matamda magi wasak ngaklamdabana asi thongi lambi adu hangdabana changba yadre. Magi wasakna atai karimata nate. Nupa chamagi lurel chama asi khoyum laigi mafamda kachaba asini. Maram asina sirabasu ahingba amagum hauzik phawba miramda maya tawduna Malinigi saklon lawduna leiribani. Madi mayani maya paibini maya Heibi Samuloibi Leishabini. Malini ahingduma tumtharuba tawrudre magi phizol setkadaba haibadi chakni bigi phizol semduna leire. Tumthaba pamludre mana thinthaningdre thunamak kailen hairiba kung asida chatningle magi wasakpu koknaba. Matam mana asum haukiduna nongan phung tawrakle. Matangduda Malini tapna magi yum manung surung manba adudagi thorai. Malini mana thorakpada magi laikhomna saba samu macha anidu tapna puthokduna thoraklami. Malini samu macha aniduda munna yengduna mapi tana kabliklami. Kapna machindasu haijari. Hada mataw samu lamchani. Ngasi korau nongja asidagidi. Nakoi aniga aiga kainarasiko. Nakoi anibu loiduna aigi muungba iral yaida thamba. Ngasidagi leplage. Nakoi anigi napaldagi aina mingjat laina miramsida leiba ngamjabani. Kaubibani khungang sigi mipum khudingna aibu Samu loibi leisabi haina adubu ngasidagidi ai samu loibi leisabi su oiraroi. Chalo chatkro ko mataw samu nakhoi anibu phajinduna thamlaroi daning tamjakro. Chalo chacharo ko mataw samu chachakro. Malini wahai singdo haina mana makutna pairamba samugi mitam anidu leibak manungda phumjinkirami. Aduga makhutuna pak ahumlaksu thajinduna thanami. Malini mana loiriba samu asi achamba samu nate. Aduga miramda leiriba samu adusu nate. Mahakna loiriba samu asi lairai paki mahi mayai chelaba idaw amade ivendaw anigi masaigonda maning tamna sanaduna leiba samu ani aduni. Mamingna Chuki haina minggaubani. Idaw magi yathang matung ina samu ani dusu Malini mabu senabo oina laibani mitam oina lamlaw hairiba khungang asida. Aduga Malini buna samu loibi leisabi haina khangna hanmani mayam pumnamakna. Malini mafam adudagi tung hanna yengna adum mapidu tana kapchaduna thorakli. Hundoklamle magi laifom lamlaw haibi ningthibi khungangdo khuntak lansi haurabi khungangdo. Makhongduna asum thangduna lakpana yaurakle kailen hairiba khungang handakta langnam phiral thekkiba lamdam ado. Malini lamdam adubu urabada masa adu itek tekhalei. Adubu amuk nuksasor asangba ama hondoktuna amuk yam solabi kana leizadrabi amagi masak mataw onduna laklami. Yengbada adum
ꯆꯥꯛꯅꯤ ꯐꯤꯅꯤꯕꯤꯅꯤ ꯍꯥꯏꯕꯁꯤ ꯃꯌꯥꯝꯅ ꯊꯥꯖꯅꯒꯅꯤ꯫ ꯀꯩꯂꯦꯟ ꯍꯥꯏꯔꯤꯕ ꯈꯨꯡꯒꯪ ꯑꯁꯤ ꯅꯤꯡꯊꯧ ꯄꯥꯟꯕ ꯈꯨꯡꯒꯪ ꯑꯃꯅꯤ꯫ ꯃꯈꯣꯏꯒꯤ ꯅꯤꯡꯊꯧꯗꯨꯒꯤ ꯃꯃꯤꯡꯅ ꯑꯍꯜ ꯁꯅꯥ ꯂꯥꯏꯄꯨꯔꯦꯟ ꯍꯥꯏꯅ ꯈꯪꯅꯕꯅꯤ꯫ ꯃꯥꯂꯤꯅꯤ ꯃꯥꯒꯤ ꯈꯣꯡꯊꯥꯡꯗꯨ ꯑꯍꯜ ꯁꯅꯥ ꯂꯥꯏꯄꯨꯔꯦꯟ ꯅꯤꯡꯊꯧꯅ ꯂꯩꯔꯤꯕ ꯅꯤꯡꯊꯧꯀꯣꯜ ꯑꯗꯣꯝꯗ ꯇꯝꯅ ꯂꯥꯛꯂꯤ꯫ ꯁꯥꯃꯨ ꯂꯣꯏꯕꯤ ꯂꯩꯁꯥꯕꯤ ꯃꯥꯂꯤꯅꯤꯅ ꯅꯤꯡꯊꯧꯀꯣꯜꯒꯤ ꯁꯅꯥꯊꯣꯡꯒꯤ ꯊꯣꯡꯖꯤꯟꯗ ꯂꯦꯞꯂꯔꯦ꯫ ꯍꯥꯏꯖꯔꯦ ꯋꯥꯍꯩ ꯈꯔ꯫ ꯕꯤꯈꯤꯌꯥꯔꯤ ꯑꯣꯏꯅꯁꯨ ꯃꯐꯝꯗꯨꯗ ꯇꯧꯁꯤꯟꯅꯗꯨꯅ ꯇꯥꯠꯀꯤ ꯂꯥꯡ ꯊꯥꯛꯄ ꯂꯥꯛꯄꯅꯤ꯫ ꯃꯥꯂꯤꯅꯤ ꯃꯃꯤꯠ ꯃꯅꯥ ꯄꯦꯊ ꯃꯈꯣꯜ ꯃꯋꯥ ꯅꯧꯊ ꯌꯥꯝ ꯁꯣꯟꯖꯕ ꯃꯇꯧ ꯎꯠꯇꯨꯅ ꯍꯥꯏꯔꯛꯂꯝꯃꯤ ꯊꯣꯉꯥꯛꯄ ꯑꯅꯤꯗꯨꯗ ꯌꯦꯡꯗꯨꯅ, ꯆꯥꯟꯕꯤꯗꯨꯅ ꯑꯩꯕꯨ ꯏꯅꯤꯡꯊꯧꯒ ꯑꯃꯨꯛꯇ ꯎꯅꯍꯟꯕꯤꯌꯨ꯫ ꯑꯩ ꯏꯅꯤꯡꯊꯧꯒ ꯑꯃꯨꯛ ꯈꯛꯇ ꯎꯅꯖꯔꯒ ꯑꯗꯨꯝ ꯍꯟꯖꯈꯤꯒꯦ꯫ ꯌꯥꯔꯒꯗꯤ ꯑꯃꯨꯛꯇ ꯑꯩ ꯅꯤꯡꯊꯧꯀꯣꯜꯒꯤ ꯃꯅꯨꯡ ꯑꯁꯤꯗ ꯑꯃꯨꯛꯇ ꯆꯪꯖꯒꯦꯕ꯫ ꯑꯃꯨꯛꯇꯗꯤ ꯆꯪꯍꯟꯕꯤꯌꯨꯕ ꯊꯣꯉꯥꯛꯄ ꯑꯉꯝꯕ ꯑꯅꯤꯅ꯫ ꯃꯥꯂꯤꯅꯤꯒꯤ ꯋꯥꯗꯨ ꯊꯋꯥꯏ ꯋꯥꯑꯣꯏꯅ ꯇꯥꯁꯤꯟꯗ ꯊꯣꯉꯥꯛꯄ ꯅꯨꯄꯥ ꯑꯃꯅ ꯑꯁꯨꯝꯅ ꯍꯥꯏꯔꯛꯂꯝꯃꯤ, ꯍꯩ ꯕꯤꯈꯤꯌꯥꯅꯤꯕꯤ ꯅꯨꯄꯤ, ꯆꯠꯂꯨ ꯆꯠꯂꯨ, ꯌꯥꯗꯦ꯫ ꯏꯅꯤꯡꯊꯧꯕꯨ ꯎꯅꯒꯦ ꯍꯥꯏꯅ ꯈꯟꯖꯕ ꯁꯥꯏ꯫ ꯌꯥꯗꯦ, ꯑꯗꯨꯛ ꯇꯣꯟꯕ ꯕꯤꯈꯤꯌꯥꯔꯤ ꯅꯪꯒ ꯑꯩꯈꯣꯏꯒꯤ ꯏꯅꯤꯡꯊꯧꯒ ꯎꯅꯕ ꯌꯥꯗꯦ꯫ ꯏꯅꯤꯡꯊꯧꯒꯤ ꯃꯤꯡꯆꯠ ꯍꯟꯊꯒꯅꯤ, ꯎꯅꯕ ꯌꯥꯗꯦ, ꯆꯠꯂꯣ꯫ ꯊꯣꯉꯥꯛꯄ ꯅꯨꯄꯥꯗꯨꯅ ꯍꯥꯏꯔꯤꯕꯗꯨ ꯃꯥꯂꯤꯅꯤ ꯊꯣꯏꯅ ꯍꯦꯟꯅ ꯇꯥꯁꯤꯟꯗꯕꯤ ꯑꯃꯨꯛꯁꯨ ꯃꯈꯨꯠ ꯑꯅꯤ ꯂꯣꯟꯅꯖꯗꯨꯅ ꯍꯥꯏꯔꯛꯂꯝꯃꯤ, ꯌꯥꯔꯒꯗꯤ ꯑꯃꯨꯛꯇꯗꯤ ꯎꯅꯍꯟꯕꯤꯌꯨꯕ꯫ ꯑꯃꯨꯛꯇ ꯏꯅꯤꯡꯊꯧ ꯑꯍꯜ ꯁꯅꯥ ꯂꯥꯏꯄꯨꯔꯦꯟꯒ ꯎꯅꯖꯒꯦ꯫ ꯍꯟꯗꯛꯁꯨ ꯑꯗꯨꯝ ꯅꯨꯄꯥꯗꯨꯅ ꯁꯥꯎꯅ ꯈꯨꯝꯂꯛꯂꯝꯃꯤ, ꯀꯔꯤ ꯀꯔꯝꯕ ꯅꯨꯄꯤꯅꯣꯅꯦ, ꯃꯅꯝ ꯑꯁꯨꯛ ꯀꯟꯕꯗꯤ? ꯅꯪ ꯆꯩ ꯀꯤꯗꯕ꯭ꯔꯥ ꯍꯥ? ꯌꯥꯔꯣꯏ ꯍꯥꯏꯔꯕꯗꯤ ꯌꯥꯈꯤꯔꯣꯏ꯫ ꯀꯔꯤ ꯃꯔꯝꯒꯤ ꯕꯤꯈꯤꯌꯥꯔꯤ ꯂꯥꯏꯔꯕꯤ ꯅꯪꯅ ꯑꯩꯈꯣꯏꯒꯤ ꯏꯅꯤꯡꯊꯧꯒ ꯎꯅꯒꯗꯧꯔꯤꯕꯅꯣ ꯍꯥ? ꯃꯥꯂꯤꯅꯤꯗꯨ ꯇꯨꯃꯤꯟꯅ ꯂꯩ꯫ ꯃꯇꯝ ꯑꯃꯗ ꯏꯅꯥꯛ ꯀꯩꯔꯥꯛ ꯈꯨꯟꯕꯤ ꯁꯥꯃꯨ ꯂꯣꯏꯕꯤ ꯂꯩꯁꯥꯕꯤ ꯍꯥꯏꯅ ꯈꯪꯅꯔꯝꯕꯤ ꯃꯥꯂꯤꯅꯤ ꯉꯁꯤꯃꯛ ꯑꯁꯤꯗꯅ ꯕꯤꯈꯤꯌꯥꯔꯤ ꯂꯥꯏꯔꯕꯤ ꯑꯃ ꯑꯣꯏꯅ ꯎꯕꯤꯔꯦ꯫ ꯃꯥꯂꯤꯅꯤ ꯇꯨꯃꯤꯟ ꯑꯃꯨꯛꯁꯨ ꯅꯨꯄꯥ ꯑꯅꯤꯁꯤ ꯃꯨꯟꯅ ꯃꯅꯨꯡꯗ ꯃꯃꯤꯠ ꯈꯥꯅ ꯌꯦꯡꯂꯛꯏ꯫ ꯑꯗꯨꯕꯨ ꯁꯛꯐꯝꯗꯨ ꯁꯦꯝꯗꯣꯛꯇꯕꯤ ꯍꯥꯏꯔꯛꯂꯝꯃꯤ ꯃꯥꯂꯤꯅꯤꯅ ꯇꯧꯁꯤꯟꯅꯗꯨꯅ ꯑꯗꯨꯝ, ꯑꯁꯨꯛ ꯇꯣꯜꯂꯕꯤ ꯑꯩꯅ ꯍꯥꯏꯖꯕ ꯋꯥꯁꯤ ꯃꯄꯤ ꯃꯄꯥ ꯑꯣꯏꯅ ꯇꯥꯕꯤꯗ꯭ꯔꯤꯕ ꯀꯔꯤꯒꯤꯅꯣ? ꯀꯩ ꯃꯔꯝꯒꯤꯅꯣ ꯏꯅꯤꯡꯊꯧꯕꯨ ꯎꯅꯖꯒꯦ ꯍꯥꯏꯕꯗ ꯑꯌꯥꯕ ꯄꯤꯕꯤꯗ꯭ꯔꯤꯕ ꯑꯁꯤ? ꯀꯔꯤ ꯃꯔꯝ ꯂꯩꯕꯅꯅꯣ? ꯍꯟꯗꯛꯃꯨꯛꯇꯤ ꯄꯥꯎꯈꯨꯝ ꯄꯤꯗꯕꯤ ꯁꯅꯥꯊꯣꯡ ꯉꯥꯛꯄ ꯅꯨꯄꯥ ꯑꯅꯤꯗꯨꯅ ꯃꯥꯂꯤꯅꯤꯕꯨ ꯆꯩꯅ ꯑꯣꯏꯅ ꯐꯨꯗꯨꯅ ꯇꯥꯜꯂꯛꯂꯝꯃꯤ, ꯍꯩ ꯆꯠꯂꯣ, ꯆꯠꯂꯨꯅꯦ, ꯆꯠꯈ꯭ꯔꯣ, ꯃꯐꯝ ꯑꯁꯤꯗꯒꯤ ꯆꯠꯈ꯭ꯔꯣ ꯊꯨꯅ꯫ ꯅꯪ ꯕꯤꯈꯤꯌꯥꯅꯨꯕꯤ, ꯆꯠꯂꯣ ꯊꯨꯅ꯫ ꯍꯥꯏꯅ ꯅꯨꯄꯥ ꯑꯅꯤꯗꯨ ꯆꯪꯗꯅ ꯁꯥꯃꯨ ꯂꯣꯏꯕꯤ ꯂꯩꯁꯥꯕꯤ ꯃꯥꯂꯤꯅꯤꯕꯨ ꯅꯤꯡꯊꯧꯀꯣꯜꯗꯒꯤ ꯇꯥꯟꯊꯣꯔꯛꯂꯝꯃꯤ꯫ ꯃꯥꯂꯤꯅꯤ ꯎꯄꯥꯏ ꯂꯩꯇ꯭ꯔꯗꯨꯅ ꯑꯗꯨꯝ ꯊꯣꯔꯛꯂꯝꯃꯤ꯫ ꯁꯥꯃꯨ ꯂꯣꯏꯕꯤ ꯂꯩꯁꯥꯕꯤ ꯃꯥꯂꯤꯅꯤꯅ ꯍꯟꯖꯤꯟ ꯍꯟꯖꯤꯟ ꯅꯤꯡꯊꯧꯀꯣꯜꯒꯤ ꯁꯅꯥꯊꯣꯡꯗ ꯂꯦꯞꯇꯨꯅ ꯅꯤꯡꯊꯧꯒ ꯎꯅꯖꯒꯦ ꯍꯥꯏꯅ ꯍꯥꯏꯖꯕ ꯑꯁꯤ ꯁꯨꯡꯂꯦꯞ ꯂꯦꯞꯇ꯭ꯔꯦ, ꯅꯨꯡꯇꯤ ꯅꯨꯃꯤꯠ ꯈꯨꯗꯤꯡꯒꯤ ꯑꯣꯏꯅ ꯂꯥꯛꯅꯔꯦ꯫ ꯃꯥꯂꯤꯅꯤꯅ ꯇꯣꯏꯅ ꯂꯥꯛꯂꯕ ꯑꯁꯤꯗꯗꯤ ꯊꯣꯉꯥꯛꯄ ꯑꯅꯤꯗꯨꯁꯨ ꯀꯔꯤꯅꯣ ꯍꯥꯏꯅ ꯋꯥꯈꯜꯗ ꯈꯟꯕ ꯍꯧꯔꯛꯂꯦ꯫ ꯅꯨꯃꯤꯠꯇꯨ ꯃꯥꯂꯤꯅꯤ ꯈꯨꯡꯒꯪ ꯀꯣꯏꯅ ꯆꯠꯇꯨꯅ ꯕꯤꯈꯤꯌꯥꯅꯤꯕ ꯆꯠꯁꯤꯟꯅꯔꯝꯃꯤ꯫ ꯍꯜꯂꯛꯄꯒꯤ ꯂꯝꯕꯤꯗ ꯋꯥꯃꯟꯕꯅ ꯃꯥ ꯈꯣꯡꯅꯥꯡꯈꯣꯡ ꯑꯃꯒꯤ ꯃꯈꯣꯡꯗ ꯐꯝꯗꯨꯅ ꯄꯣꯊꯥꯔꯝꯃꯤ꯫ ꯃꯥꯂꯤꯅꯤ ꯃꯕꯨꯛꯇ ꯇꯨꯃꯤꯟꯅ ꯈꯟꯖꯔꯛꯏ, ꯀꯔꯝ ꯇꯧꯅꯤ? ꯀꯣꯅꯨꯡ ꯃꯅꯨꯡꯗ ꯆꯪꯕꯁꯤ ꯐꯪꯗ꯭ꯔꯕꯗꯤ ꯑꯩꯒꯤ ꯋꯥꯁꯛ, ꯑꯩꯒꯤ ꯄꯥꯞꯇꯤ ꯀꯣꯛꯇꯕ ꯌꯥꯗꯦ꯫ ꯑꯗꯨꯅ ꯀꯔꯤ ꯇꯧꯕ ꯇꯥꯏ? ꯑꯣ, ꯑꯩꯒꯤ ꯋꯥꯈꯜ ꯂꯩꯔꯦ꯫ ꯁꯥꯃꯨ ꯂꯣꯏꯕꯤ ꯂꯩꯁꯥꯕꯤ ꯃꯥꯂꯤꯅꯤꯗꯨ ꯑꯃꯨꯛ ꯃꯊꯟꯇ ꯅꯣꯛꯆꯔꯝꯃꯤ, ꯑꯗꯨꯒ ꯇꯨꯃꯤꯟꯅ ꯑꯗꯨꯝ ꯂꯩꯔꯝꯃꯤ꯫ ꯂꯥꯞꯇꯛꯅ ꯅꯨꯄꯥ ꯃꯆꯥ ꯑꯍꯨꯝ ꯂꯥꯛꯄꯗꯨ ꯃꯥꯂꯤꯅꯤꯅ ꯎꯔꯝꯃꯤ꯫ ꯃꯥꯂꯤꯅꯤ ꯃꯨꯟꯅ ꯂꯥꯛꯂꯤꯕ ꯅꯨꯄꯥ ꯑꯍꯨꯝꯗꯨꯗ ꯌꯦꯡꯗꯨꯅ ꯂꯩꯔꯝꯃꯤ꯫ ꯃꯥꯂꯤꯅꯤ ꯃꯇꯥꯡꯗꯨꯗ ꯁꯥꯏꯑꯣꯟ ꯇꯧꯗꯨꯅ ꯍꯦꯟꯅ ꯃꯁꯛ ꯐꯖꯕꯤ ꯅꯨꯄꯤ ꯃꯆꯥ ꯑꯃ ꯑꯣꯟꯊꯣꯔꯛꯂꯝꯃꯤ꯫ ꯂꯩꯔꯥꯡ ꯃꯥꯅ ꯁꯥꯠꯄꯗꯤ ꯈꯣꯏꯃꯨ ꯃꯥꯇꯕꯨ ꯏꯟꯅꯕ ꯁꯥꯠꯄ꯭ꯔꯥ? ꯈꯣꯏꯃꯨ ꯃꯥꯁꯨ ꯃꯉꯥꯎ ꯊꯤꯃꯜꯂꯤ, ꯅꯃꯥꯏ ꯑꯗꯨꯛ ꯊꯛꯄꯗꯤ ꯑꯣꯟꯊꯣꯛꯏꯗ꯫ ꯅꯨꯄꯤ ꯃꯁꯛ ꯐꯖꯕꯤ ꯑꯃꯒꯤ ꯃꯁꯛ ꯂꯧꯗꯨꯅ ꯂꯩꯔꯕꯅꯤꯅ ꯃꯥꯂꯤꯅꯤꯕꯨ ꯎꯕꯗ ꯅꯨꯄꯥ ꯑꯍꯨꯝꯗꯨ ꯆꯪꯂꯛꯂꯝꯃꯤ, ꯑꯗꯨꯒ ꯇꯨꯃꯤꯟꯅ ꯂꯦꯞꯂꯝꯃꯤ꯫ ꯃꯥꯂꯤꯅꯤꯅ ꯅꯣꯛꯁꯤꯟꯅꯗꯨꯅ ꯍꯥꯏꯔꯛꯂꯝꯃꯤ, ꯏꯕꯨꯡ ꯈꯣꯏꯕꯨ ꯀꯗꯥꯏꯗ ꯆꯠꯄꯤꯔꯨꯕꯅꯣ? ꯅꯆꯜ ꯀꯔꯤꯒꯨꯝꯕ ꯃꯇꯦꯡ ꯈꯖꯤꯛꯇ ꯏꯕꯨꯡꯁꯤꯡꯒꯤ ꯃꯐꯝꯗꯒꯤ ꯅꯤꯖꯍꯧꯒꯦꯕ, ꯌꯥꯕꯤꯒꯗ꯭ꯔꯣ? ꯃꯥꯂꯤꯅꯤꯅ ꯍꯥꯏꯔꯛꯄ ꯋꯥꯗꯨ ꯇꯥꯔꯒ ꯅꯨꯄꯥ ꯑꯍꯨꯝ ꯑꯗꯨꯗꯤ ꯌꯥꯝꯅ ꯅꯨꯡꯁꯤꯕ ꯄꯣꯛꯂꯝꯃꯤ꯫ ꯊꯨꯅ ꯑꯗꯨꯝ ꯍꯔꯥꯎꯅ ꯈꯨꯝꯂꯛꯂꯝꯃꯤ ꯑꯍꯨꯝꯗꯣ, ꯌꯥꯅꯤ,
Karigi yadani yai. Malini du noksanay aduga amuk mikuptuda mana mitrang tawduna chawraba u makak ama thogalaklammi aduga u makak adubu nupa ahumduda thangbinaba haijarami. Nupa ahumdusu ipangpangna loina haraw-harawna yarami. Maya pubi Malinini samu loibi Leishabi Malini haibasi makhoina khangde. Aduga khwaigi maru mahak asi asiba thawaigi mamini Malini madi. Aduna oningba masak oli. Mana wariba haibabu ma mapap laibana lairamlenda changba hanba ngamde. Adubu hauzik sina laman mamu singlam lairai paki laibakta hannaba tharang tauribani. Malini na haibagi matung inna nupa ahumdu ukak achauba adu puguduna laklami. Nupa ahumdu Malini na mafam khangdaba lambi kanasu laitraba yum amada puduna laklami. Mitrangi lang amadi moithem tawduna nupa ahumdudi mamit ngawbana gyan phajana taramde. Malini na yumgi sumang yaurabada asumna hairaklammi. Thagatchari ibung khoibuna channa nazalgi mateng tawibagidamagta. Nupa ahumdu momon noklami amuksu Malini na yengduna hairaklammi. Ado ibung khoigi awaman matik chana pizage. Lao changbirao ngihak khakti yumsida. Ibung khoigi awaman kaisu matik nazaroi. Sana khawjaw amamam loina aina pizage. Lao changbirao manungda. Ha, kari haiba? Nupa ahumduna khangai hairakpa wani. Nupa ahumdu Malinida mamit singduna tonglaw lawba makai yenglai. Malini amuk noksinaduna hairaklammi. Asengbani ibung sing soidana pizage. Ai hana manungda changjaramage. Adugi matung ibung khoina lakbiro. Lakpa matamda haibadi imung changlakpa matamda amamamda oina mathang manaw naina lakpiyuko. Malini gi phajaba masakne nungsiba matawne moidi pungaw ngawkhrabani ngasaina. Ngawringay mathaksida amuk sana khawjaw amamam pini haina hairakpa adudadi hena wakhalda harawa pokhiduna ahumdu phajana gyantada mangle tarangda leirakli. Jangbirak-loko ibung ama hana nachal manungda ngaijaramlage sana khawjaw singdu pahaiduna. Malini wahaidu khak hairamlaga imungda momonokna changkhre. Malini na changkhibaga nupa ahumdu amuk yengnei aduga tapna amana. Itaw mata amani ni magise. Hais kanadeda ai hana hekta changlage ko matawi mayam yaina. Aduga karino haidu yenglaklage. Amana amuk chango itaw hana aduga aikhoi amuk changjarake. Hoi asumna makhoi nupa ahumdusu mathang manaw naina changlasi haina hainakhri. Khwai ahanba oina nupa ama manungda changlai. Nupa aduna manungda hek changlakpaga manungdu pungan ngalai. Ka adu karino maonga may tawi. Ubada yengbada hainadaba mafam oinasu tawi. Nupa aduna manungda laikribi samu loibi Leishabi Malini bu kauraklami. Ichal nangbu kadomda laibage. Ichal. Nupa aduna wa hairakpaga ka adu pumamam khirami aduga amuk khonjel ama asumna hairaklammi. Ibung somda laijare. Nachal asam kada lairiye. Thangmai mainganbi ama tarak thanduna lairiba mafam aduda nachal laijare. Lakbiro ibung lakbiro. Aduga ibungi sana khawjaw adusu luksinbiraro. Samu loibi Leishabi Malinina hairakliba wadu taraga nupa adusu koyeng yenglai. Khonjel adugi maikai thirai. Ure pisak pikpa ka macha amada thangmai maingal amakhak musi ngaduna laibado. Madu ubada nupa adusu maikai adomda gam changsilaklami. Malini du hauna momon noglaklami. Malini na nokpagi khonjel du taraga nupa aduna asumna Malini da wahang tawraklami. Karigino ichal aduk harauna noklibadi. Kadai aigi sana adu pibiro ichal. Wadu haina samu loibi Leishabi Malini gi manakta changsilaktuna leblai. Malini tapna nupadugi masada thenglaktuna. Ibung khutna chanda pibirao mitso isanbiyuko
ꯑꯗꯨꯒ ꯑꯩꯅ ꯁꯅꯥ ꯑꯗꯣ ꯏꯕꯨꯡꯒꯤ ꯈꯨꯠꯁꯤꯗ ꯍꯥꯞꯆꯔꯛꯂꯒꯦ꯫ ꯅꯨꯄꯥ ꯑꯗꯨꯁꯨ ꯑꯗꯨꯝꯅ ꯏꯄꯪ ꯄꯪꯅ ꯁꯥꯃꯨ ꯂꯣꯏꯕꯤ ꯂꯩꯁꯥꯕꯤ ꯃꯥꯂꯤꯅꯤꯅ ꯍꯥꯏꯕꯒꯤ ꯃꯇꯨꯡ ꯏꯟꯅ ꯃꯃꯤꯠꯇꯨ ꯎꯏꯁꯤꯟꯗꯨꯅ ꯃꯥꯂꯤꯅꯤꯗ ꯃꯈꯨꯠꯇꯨ ꯄꯤꯔꯛꯏ꯫ ꯃꯥꯂꯤꯅꯤ ꯃꯇꯧꯗꯨ ꯎꯔꯒ ꯍꯦꯟꯅ ꯃꯥꯒꯤ ꯃꯥꯏꯊꯣꯡꯒꯤ ꯃꯃꯣꯟ ꯃꯤꯅꯣꯛꯇꯨ ꯃꯀꯥ ꯂꯥꯝꯕ ꯍꯦꯜꯂꯛꯏ꯫ ꯏꯕꯨꯡ, ꯂꯦꯡꯕꯤꯒꯅꯨꯀꯣ, ꯑꯗꯨꯝ ꯆꯦꯠꯅ ꯃꯤꯠꯇꯨ ꯎꯏꯁꯤꯟꯕꯤꯌꯨ꯫ ꯍꯣꯏ, ꯐꯅꯤ, ꯏꯍꯥꯅꯤꯆꯟ꯫ ꯑꯗꯨꯝꯅ ꯅꯨꯄꯥ ꯑꯗꯨꯅ ꯃꯤꯠ ꯎꯏꯁꯤꯟꯗꯨꯅ ꯂꯩꯔꯤꯉꯩ ꯁꯥꯃꯨ ꯂꯣꯏꯕꯤ ꯂꯩꯁꯥꯕꯤ ꯃꯥꯂꯤꯅꯤꯅ ꯊꯨꯅ ꯅꯨꯄꯥ ꯑꯗꯨꯒꯤ ꯃꯈꯨꯠ ꯑꯗꯨ ꯊꯧꯔꯤ ꯀꯣꯡꯒꯣꯏ ꯑꯃꯅ ꯆꯦꯠꯅ ꯂꯦꯡꯕ ꯉꯝꯗꯅꯕ ꯃꯑꯣꯡꯗ ꯄꯨꯟꯁꯤꯜꯂꯛꯂꯝꯃꯤ꯫ ꯑꯗꯨꯒ ꯊꯨꯅ ꯑꯃꯨꯛ ꯊꯧꯔꯤ ꯀꯣꯡꯒꯣꯏ ꯑꯁꯥꯡꯕ ꯑꯃꯅ ꯃꯁꯥ ꯄꯨꯝꯕ ꯌꯩꯁꯤꯟꯈꯤꯔꯝꯃꯤ꯫ ꯅꯨꯄꯥ ꯑꯗꯨ ꯌꯥꯝ ꯉꯛꯅ ꯑꯃꯗꯤ ꯄꯥꯈꯠꯅ ꯂꯥꯎꯔꯛꯂꯝꯃꯤ꯫ ꯀꯩꯅꯣ ꯏꯆꯜ ꯅꯪꯅ ꯇꯧꯔꯤꯕꯁꯦ? ꯀꯩꯅꯣ? ꯀꯔꯤ ꯃꯔꯝꯒꯤ ꯑꯩꯒꯤ ꯈꯨꯠ ꯑꯁꯤꯗ ꯅꯠꯇꯅ ꯏꯁꯥ ꯄꯨꯝꯕ ꯊꯧꯔꯤ ꯀꯣꯡꯒꯣꯏ ꯑꯁꯤꯅ ꯌꯩꯁꯤꯜꯂꯤꯕꯅꯣ? ꯁꯥꯃꯨ ꯂꯣꯏꯕꯤ ꯂꯩꯁꯥꯕꯤ ꯃꯥꯂꯤꯅꯤꯗꯨ ꯍꯧꯅ ꯅꯣꯛꯂꯛꯂꯝꯃꯤ ꯑꯗꯨꯒ ꯋꯥ ꯃꯈꯥ ꯇꯥꯗꯕꯤ ꯃꯥꯒꯤ ꯃꯁꯛꯇꯨ ꯊꯨꯅ ꯇꯝꯊꯤꯕ ꯅꯨꯄꯤ ꯑꯃꯒꯤ ꯃꯁꯛ ꯑꯣꯜꯂꯛꯂꯝꯃꯤ꯫ ꯑꯗꯨꯒ ꯅꯨꯄꯥ ꯑꯗꯨꯕꯨ ꯊꯨꯅ ꯃꯁꯥꯗꯨ ꯍꯤꯞꯐꯠꯂꯛꯏ ꯎꯀꯛ ꯑꯆꯧꯕ ꯑꯃꯒꯤ ꯃꯊꯛꯇ꯫ ꯅꯨꯄꯥꯗꯨꯗꯤ ꯀꯔꯤꯁꯨ ꯂꯦꯡꯕ ꯑꯣꯠꯄ ꯉꯝꯂꯝꯗꯦ, ꯃꯔꯝꯗꯤ ꯃꯁꯥ ꯄꯨꯝꯕ ꯊꯧꯔꯤ ꯀꯣꯡꯒꯣꯏꯅ ꯌꯦꯠꯈꯤꯕꯅ꯫ ꯑꯄꯪꯕ ꯏꯕꯨꯡ, ꯉꯁꯤꯗꯤ ꯅꯪꯒꯤ ꯌꯥꯏꯕꯤ ꯊꯋꯥꯏ ꯑꯗꯨ ꯃꯥꯡꯕ ꯇꯥꯔꯦꯗꯣ꯫ ꯑꯩꯅ ꯍꯥꯠꯄ ꯅꯠꯇꯦꯗꯣ, ꯑꯩꯒꯤ ꯏꯄꯥꯄꯨ ꯀꯣꯛꯅꯕ, ꯑꯩꯒꯤ ꯋꯥꯁꯛ ꯉꯥꯛꯅꯕ, ꯉꯥꯛꯆꯅꯕ ꯍꯥꯠꯄꯅꯤ꯫ ꯋꯥꯔꯧꯅꯨꯀꯣ, ꯍꯥꯗ ꯊꯋꯥꯏ꯫ ꯃꯥꯂꯤꯅꯤ ꯋꯥꯗꯨ ꯍꯥꯏꯅ ꯃꯥꯒꯤ ꯃꯁꯥꯗꯒꯤ ꯊꯥꯡꯁꯥꯡ ꯑꯆꯧꯕ ꯑꯊꯧꯕ ꯑꯃ ꯂꯧꯊꯣꯔꯛꯂꯝꯃꯤ꯫ ꯃꯇꯧ ꯑꯗꯨ ꯎꯕꯗ ꯅꯨꯄꯥꯗꯨ ꯊꯣꯏꯅ ꯍꯦꯟꯅ ꯀꯟꯅ ꯂꯥꯎꯔꯛꯂꯝꯃꯤ꯫ ꯀꯅꯥ ꯂꯩꯒꯦ? ꯏꯇꯥꯎ ꯑꯅꯤ, ꯑꯩꯕꯨ ꯑꯃꯨꯛꯇ ꯀꯟꯕꯤꯌꯨ, ꯏꯇꯥꯎ! ꯑꯁꯨꯝꯅ ꯍꯧꯅ ꯂꯥꯎꯔꯝꯃꯤ꯫ ꯃꯥꯅ ꯐꯅ ꯂꯥꯎꯗꯨꯅꯁꯨ ꯁꯣꯝ ꯃꯄꯥꯟꯗ ꯐꯝꯗꯨꯅ ꯂꯩꯔꯤꯕ ꯃꯇꯥꯎ ꯑꯅꯤꯗꯨꯅꯗꯤ ꯀꯔꯤ ꯑꯃꯠꯇ ꯇꯥꯔꯝꯗꯦ꯫ ꯃꯇꯥꯎ ꯑꯅꯤꯗꯨꯗꯤ ꯋꯥꯈꯜ ꯅꯨꯡꯉꯥꯏꯅ ꯑꯗꯨꯃꯛ ꯅꯣꯛꯃꯤ ꯐꯝꯗꯨꯅ ꯂꯩꯔꯤ꯫ ꯁꯥꯃꯨ ꯂꯣꯏꯕꯤ ꯂꯩꯁꯥꯕꯤ ꯃꯥꯂꯤꯅꯤꯅ ꯃꯥꯅ ꯃꯈꯨꯠꯇ ꯆꯦꯠꯅ ꯄꯥꯏꯔꯤꯕ ꯊꯥꯡꯁꯥꯡ ꯑꯗꯨꯗ ꯀꯔꯤꯅꯣ ꯂꯥꯏꯁꯣꯟ ꯈꯔ ꯁꯣꯜꯂꯕ ꯃꯇꯨꯡ ꯌꯥꯝꯅ ꯊꯨꯅ ꯑꯀꯤꯕ ꯈꯣꯟꯊꯣꯛ, ꯑꯀꯤꯕ ꯁꯛꯇꯝꯒ ꯂꯣꯏꯅꯅ ꯅꯨꯄꯥ ꯑꯗꯨꯒꯤ ꯂꯨꯔꯦꯜ ꯑꯗꯨ ꯀꯛꯂꯝꯃꯤ꯫ ꯉꯥꯏꯍꯥꯛ ꯑꯗꯨꯗ ꯃꯐꯝ ꯑꯗꯨ ꯇꯥꯏꯕꯪ ꯃꯤꯑꯣꯏꯕꯒꯤ ꯏꯅ ꯉꯥꯡꯂꯝꯃꯤ꯫ ꯃꯥꯂꯤꯅꯤꯗꯨ ꯃꯃꯤꯠ ꯃꯅꯥ ꯂꯥꯎꯊꯣꯛꯇꯨꯅ ꯊꯨꯅ ꯑꯃꯨꯛ ꯃꯐꯝꯗꯨꯗꯒꯤ ꯊꯣꯔꯛꯂꯒ ꯅꯨꯄꯥꯗꯨꯒꯤ ꯀꯛꯂꯕ ꯂꯨꯔꯦꯜ ꯑꯗꯨ ꯑꯍꯥꯟꯕ ꯃꯐꯝ ꯑꯃꯗ ꯊꯝꯂꯛꯂꯝꯃꯤ꯫ ꯂꯨꯔꯦꯜ ꯑꯗꯨꯕꯨ ꯃꯐꯝ ꯆꯥꯅ ꯊꯝꯂꯕ ꯃꯇꯨꯡꯗ ꯃꯆꯤꯟꯗ ꯑꯁꯨꯝꯅ ꯁꯣꯜꯂꯛꯂꯝꯃꯤ꯫ ꯃꯈꯨꯠꯇꯨꯅ ꯈꯨꯕꯥꯛ ꯆꯪꯖꯨ 10 ꯂꯣꯟꯅ, ꯈꯨꯔꯨ ꯃꯥꯁꯨ ꯈꯨꯗꯛ 10꯫ ꯍꯥꯗ ꯇꯥꯏꯕꯪ ꯀꯨꯝꯍꯩꯕꯨ ꯁꯦꯝꯂꯤꯕ, ꯇꯥꯏꯕꯪ ꯂꯤꯂꯥ ꯃꯥꯒꯤ ꯃꯄꯨ ꯑꯣꯏꯔꯤꯕ ꯍꯌꯨꯝ ꯍꯌꯥ ꯁꯤꯗꯕ ꯏꯄꯥ ꯏꯕꯨꯡꯉꯣ, ꯏꯗꯧ ꯉꯁꯤ ꯀꯣꯔꯧ ꯅꯣꯡꯖꯥ ꯑꯉꯟꯕ ꯅꯨꯃꯤꯠ ꯃꯥꯅ ꯆꯞ ꯌꯨꯡꯂꯤꯉꯩ ꯄꯨꯡꯐꯝ ꯃꯥꯁꯨ ꯂꯥꯏꯇꯤꯟꯅꯐꯝ ꯑꯣꯏꯔꯤꯉꯩ ꯇꯣꯂꯕꯤ ꯅꯅꯥꯏ ꯁꯥꯃꯨ ꯂꯣꯏꯕꯤ ꯂꯩꯁꯥꯕꯤ ꯃꯥꯂꯤꯅꯤ ꯑꯩꯍꯥꯛꯅ ꯅꯍꯥꯟꯅꯣ ꯃꯃꯥꯡꯃꯨꯛꯀꯤ ꯃꯄꯣꯛꯇ ꯋꯥꯁꯛ ꯆꯠꯈꯤꯕ ꯑꯗꯨꯒꯤ ꯋꯥꯁꯛ ꯉꯥꯛꯄ ꯑꯣꯏꯅ ꯉꯁꯤ ꯀꯣꯔꯧ ꯅꯣꯡꯖꯥ ꯑꯁꯤꯗꯒꯤ ꯍꯧꯅ ꯏꯄꯥ ꯏꯕꯨꯡꯉꯣ ꯅꯪꯒꯤ ꯋꯥꯁꯛ ꯑꯗꯨ ꯍꯟꯗꯣꯛꯆꯕ ꯍꯧꯔꯕꯅꯤ꯫ ꯅꯨꯄꯥ 100ꯒꯤ ꯂꯨꯔꯦꯜ 100 ꯑꯗꯣ ꯑꯍꯥꯟꯕ ꯑꯣꯏꯅ ꯂꯨꯔꯦꯜ ꯑꯃ ꯀꯠꯄ ꯍꯧꯖꯔꯕꯅꯤ꯫ ꯂꯠꯅꯕ ꯂꯩꯇ ꯂꯧꯁꯤꯟꯕꯤꯌꯨꯀꯣ, ꯍꯥꯗ ꯑꯉꯝꯕ ꯊꯧꯕꯨꯔꯦꯜ, ꯇꯣꯂꯕꯤ ꯑꯩꯒꯤ ꯑꯁꯣꯏ ꯑꯔꯥꯜ ꯈꯤꯕꯤꯛꯄꯨ ꯉꯥꯛꯄꯤꯌꯨꯀꯣ, ꯇꯥꯏꯕꯪ ꯀꯨꯝꯍꯩ ꯃꯥꯒꯤ ꯃꯄꯨ ꯍꯌꯨꯝ ꯍꯌꯥ ꯁꯤꯗꯕ꯫ ꯋꯥꯍꯩ ꯑꯁꯤ ꯍꯥꯏꯗꯨꯅ ꯃꯥꯂꯤꯅꯤꯅ ꯅꯨꯄꯥ ꯑꯗꯨꯒꯤ ꯀꯛꯂꯕ ꯂꯨꯔꯦꯜ ꯑꯗꯨꯕꯨ ꯇꯥꯏꯕꯪ ꯁꯦꯝꯕ ꯏꯄꯥ ꯏꯕꯨꯡꯉꯣ ꯃꯉꯣꯟꯗ ꯀꯠꯆꯔꯝꯃꯤ꯫ ꯃꯗꯨ ꯀꯠꯄ ꯂꯣꯏꯔꯒ ꯑꯃꯨꯛ ꯁꯛꯂꯣꯟ ꯑꯃ ꯍꯣꯡꯂꯒ ꯃꯄꯥꯟ ꯑꯗꯣꯝꯗ ꯊꯣꯔꯛꯇꯨꯅ ꯁꯨꯝꯅ ꯍꯥꯏꯔꯝꯃꯤ꯫ ꯏꯕꯨꯡ ꯑꯅꯤ ꯑꯃꯨꯛ ꯂꯥꯛꯄꯤꯔꯣ꯫ ꯏꯕꯨꯡ ꯑꯍꯜꯗꯣ ꯁꯅꯥ ꯂꯨꯄꯥ ꯃꯌꯥꯝꯅ ꯊꯥꯡꯕ ꯉꯝꯗꯗꯨꯅ ꯂꯩꯍꯧꯔꯤ꯫ ꯅꯈꯣꯏ ꯑꯅꯤꯁꯨ ꯌꯥꯎꯅ ꯄꯨꯟꯅ ꯊꯥꯡꯃꯤꯟꯅꯔꯣ ꯂꯥꯛꯑꯣ꯫ ꯆꯪꯕꯤꯔꯛꯑꯣ ꯃꯅꯨꯡꯗ, ꯂꯥꯛꯑꯣ ꯑꯃꯨꯛꯇ꯫ ꯃꯥꯂꯤꯅꯤꯅ ꯍꯥꯏꯔꯛꯏꯕ ꯋꯥꯗꯨ ꯇꯥꯔꯒ ꯅꯨꯄꯥ ꯑꯅꯤꯗꯨꯁꯨ ꯐꯨꯛ ꯍꯧꯒꯠꯂꯛꯂꯝꯃꯤ ꯑꯗꯨꯒ ꯑꯍꯥ, ꯀꯔꯤ ꯍꯥꯏꯕ? ꯁꯅꯥ ꯂꯨꯄꯥ ꯃꯌꯥꯝꯅ ꯊꯥꯡꯕ ꯉꯝꯍꯧꯗꯗꯨꯅ ꯂꯩꯍꯧꯔꯦ ꯍꯥꯏꯕ? ꯑꯍꯣꯏ ꯃꯥꯅꯦ, ꯂꯩꯍꯧꯔꯤꯌꯦ꯫ ꯊꯨꯅ ꯑꯃꯨꯛꯇ ꯊꯥꯡꯃꯤꯟꯅꯔꯣ ꯂꯥꯛꯑꯣ ꯏꯕꯨꯡ ꯑꯅꯤ꯫ ꯍꯣꯏ ꯂꯥꯛꯑꯒꯦ꯫ ꯑꯁꯨꯝꯅ ꯅꯨꯄꯥ ꯑꯅꯤꯗꯨꯁꯨ ꯃꯅꯨꯡꯗ ꯆꯪꯈꯤꯔꯝꯃꯤ꯫ ꯁꯥꯃꯨ ꯂꯣꯏꯕꯤ ꯂꯩꯁꯥꯕꯤ ꯃꯥꯂꯤꯅꯤꯗꯨ ꯅꯨꯄꯥ ꯑꯅꯤꯗꯨꯅ ꯍꯦꯛ ꯆꯪꯈꯤꯕꯒ
masu manungda changlaklammi. Aduga hanagum mamangda tawkhiba aduga chap manana nupa anidudasu khadrak tawduna Malinina laina nupa ani adubusu hatoklami. Nongmagi namit amani Malinidu chakni finibigi fizol adu amuk setuna ningthau konungda laklami. Ngasisu hanagum thongakpa aniduna changba yaroi haina Malinibu thinglami. Karigino ꯑꯩꯈꯣꯏꯅ ꯅꯍꯥꯜ ꯑꯃꯗꯒꯤ ꯍꯥꯏꯕ ꯋꯥ ꯊꯧꯁꯥꯕꯤꯗ꯭ꯔꯤꯕꯗꯤ? ꯍꯩ ꯍꯅꯨꯕꯤ, ꯅꯪ ꯑꯉꯥꯡ ꯑꯣꯟꯅꯤꯡꯕ꯭ꯔꯥ ꯍꯥ? ꯁꯥꯃꯨ ꯂꯣꯏꯕꯤ ꯂꯩꯁꯥꯕꯤ ꯃꯥꯂꯤꯅꯤꯗꯨ ꯇꯨꯃꯤꯟꯅ ꯂꯩꯁꯤꯜꯂꯤ꯫ ꯑꯃꯨꯛꯁꯨ ꯊꯣꯉꯛꯄ ꯅꯨꯄꯥ ꯑꯗꯨꯅ ꯍꯥꯏꯔꯛꯂꯝꯃꯤ꯫ ꯐꯩ ꯐꯩ, ꯅꯪ ꯑꯩꯈꯣꯏꯅ ꯍꯥꯏꯕ ꯋꯥ ꯑꯁꯤ ꯇꯥꯗ꯭ꯔꯕꯅꯤꯅ ꯍꯧꯖꯤꯛ ꯏꯅꯤꯡꯊꯧꯗ ꯇꯥꯛꯊꯣꯛꯄ ꯇꯥꯔꯦꯗꯅ꯫ ꯂꯩꯔꯝꯃꯨ, ꯃꯐꯝ ꯑꯁꯤꯗꯒꯤ ꯆꯠꯂꯝꯕ ꯌꯥꯔꯣꯏ, ꯃꯆꯤ ꯐꯥꯎꯕ ꯂꯦꯡꯂꯝꯕ ꯌꯥꯔꯣꯏ꯫ ꯑꯃꯨꯛꯇꯗꯤ ꯑꯩꯕꯨ ꯃꯅꯨꯡꯗ ꯆꯪꯍꯟꯕꯤꯌꯨꯕ꯫ ꯑꯩ 이닝ꯊꯧꯒ ꯑꯃꯨꯛꯇ ꯎꯅꯖꯒꯦ ꯑꯃꯨꯛꯇ ꯆꯪꯍꯟꯕꯤꯌꯨ ꯀꯣꯅꯨꯡꯗ꯫ ꯌꯥ, ꯃꯤꯅ ꯍꯥꯏꯕ ꯇꯥꯗꯕ ꯁꯥꯏ, ꯈꯪꯉꯤꯗꯅ ꯑꯗꯨꯗꯤ ꯅꯪ꯫ ꯂꯩꯔꯝꯃꯨ꯫ ꯋꯥꯍꯩ ꯑꯁꯤ ꯍꯥꯏꯔꯝꯗꯨꯅ ꯊꯣꯉꯥꯛꯄ ꯅꯨꯄꯥ ꯑꯃ ꯌꯥꯝꯅ ꯊꯨꯅ ꯁꯥꯎꯅ ꯆꯪꯈꯤꯔꯝꯃꯤ꯫ ꯃꯥꯂꯤꯅꯤꯁꯨ ꯑꯗꯨꯝ ꯇꯨꯃꯤꯟꯅ ꯂꯩꯍꯧꯔꯝꯃꯤ꯫ ꯊꯣꯉꯥꯛꯄ ꯅꯨꯄꯥ ꯑꯃꯅ ꯂꯩꯍꯧꯔꯤꯕ ꯑꯗꯨ ꯃꯥꯂꯤꯅꯤꯗ ꯌꯦꯡꯗꯨꯅ ꯍꯥꯏꯔꯛꯂꯝꯃꯤ꯫ ꯏꯅꯤꯡꯊꯧꯒꯤ ꯃꯅꯥꯛ ꯌꯧꯗꯣꯔꯕꯅꯤꯅ ꯅꯁꯥ ꯑꯉꯥꯡ ꯑꯣꯟꯕ ꯇꯥꯕꯅꯤꯅꯦ ꯍꯅꯨꯕꯤ, ꯕꯤꯈ꯭ꯌꯥꯔꯤ ꯅꯪ꯫ ꯃꯥꯂꯤꯅꯤꯗꯨ ꯈꯨꯝꯗꯦ꯫ ꯊꯣꯉꯛꯄ ꯅꯨꯄꯥꯗꯨꯅ ꯍꯥꯏꯔꯤꯕ ꯋꯥꯗꯨꯒꯤ ꯇꯥꯏꯑꯣꯟꯅꯕꯗ ꯑꯗꯨꯝ ꯍꯥꯏꯔꯛꯂꯝꯃꯤ꯫ ꯏꯕꯨꯡꯉꯣ, ꯁꯅꯥ ꯈꯧꯖꯥꯎ ꯄꯥꯝꯕ꯭ꯔꯥ ꯅꯠꯇ꯭ꯔꯒ ꯂꯨꯄꯥ ꯈꯧꯖꯥꯎ ꯄꯥꯝꯕ꯭ꯔꯥ? ꯀꯔꯤꯅꯣ, ꯅꯈꯣꯏꯅ ꯑꯄꯥꯝꯕ ꯑꯃ ꯍꯦꯛꯇ ꯄꯤꯒꯦ꯫ ꯑꯩꯕꯨ ꯑꯃꯨꯛꯇ ꯃꯅꯨꯡꯗ ꯆꯪꯍꯟꯕꯤꯌꯨꯕ꯫ ꯃꯍꯥꯔꯥꯖ ꯑꯍꯜ ꯁꯅꯥ ꯂꯥꯏꯄꯨꯔꯦꯟꯒ ꯑꯃꯨꯛꯇ ꯎꯅꯍꯟꯕꯤꯌꯨ ꯑꯩꯒ꯫ ꯊꯣꯉꯥꯛꯄ ꯅꯨꯄꯥꯗꯨ ꯌꯥꯝꯅ ꯁꯥꯎꯅꯤꯡꯂꯛꯂꯝꯃꯤ꯫ ꯃꯥꯂꯤꯅꯤꯕꯨ ꯐꯨꯅꯤꯡꯕ ꯍꯥꯏꯕꯗꯨ ꯌꯥꯝꯅ ꯑꯣꯏꯔꯝꯃꯤ꯫ ꯁꯣꯝꯗꯅ ꯅꯤꯡꯊꯧꯒꯤ ꯃꯐꯝꯗ ꯋꯥꯔꯣꯜ ꯄꯨꯝꯕ ꯂꯣꯏꯅ ꯊꯣꯉꯥꯛꯄ ꯅꯨꯄꯥꯗꯨꯅ ꯇꯝꯂꯝꯃꯤ꯫ ꯊꯣꯉꯥꯛꯄ ꯅꯨꯄꯥꯗꯨꯒꯤ ꯋꯥꯔꯣꯜꯁꯤꯡꯗꯨ ꯇꯥꯔꯕꯗ ꯑꯁꯨꯝ ꯃꯍꯥꯔꯥꯖ ꯑꯍꯜ ꯁꯅꯥ ꯂꯥꯏꯄꯨꯔꯦꯟꯅ ꯍꯥꯏꯔꯛꯂꯝꯃꯤ꯫ ꯐꯔꯦ, ꯃꯥꯅ ꯑꯩ ꯎꯅꯖꯒꯦ ꯍꯥꯏꯅ ꯍꯥꯏꯔꯤꯕ ꯑꯁꯤ ꯀꯨꯏꯔꯦ ꯍꯥꯏꯅꯁꯨ ꯍꯥꯏꯔꯕꯅꯤꯅ ꯆꯪꯍꯟꯕꯤꯔꯛꯂꯣ꯫ ꯃꯁꯥꯕꯨ ꯆꯪꯍꯜꯂꯛꯂꯒ ꯃꯥꯒꯤ ꯑꯄꯥꯝꯕꯗꯣ ꯀꯔꯤꯅꯣ ꯍꯥꯏꯅ ꯍꯪꯗꯣꯛꯂꯁꯤ꯫ ꯆꯪꯍꯜꯂꯣ꯫ ꯍꯣꯏ, ꯐꯒꯅꯤ ꯅꯤꯡꯊꯧ꯫ ꯊꯣꯉꯥꯛꯄ ꯅꯨꯄꯥꯗꯨ ꯅꯤꯡꯊꯧꯒꯤ ꯌꯥꯊꯪꯕꯨ ꯃꯀꯣꯛꯇ ꯍꯥꯞꯀꯠꯇꯨꯅ ꯑꯃꯨꯛ ꯁꯅꯥꯊꯣꯡꯂꯣꯝꯗ ꯂꯥꯛꯂꯦ꯫ ꯑꯗꯨꯒ ꯁꯥꯃꯨ ꯂꯣꯏꯕꯤ ꯂꯩꯁꯥꯕꯤ ꯃꯥꯂꯤꯅꯤꯗ ꯑꯣꯟꯁꯤꯟꯗꯨꯅ, ꯍꯩ ꯍꯅꯨꯕꯤ, ꯅꯪꯕꯨ ꯆꯪꯍꯜꯂꯛꯑꯣ ꯍꯥꯏꯅ ꯏꯅꯤꯡꯊꯧꯅ ꯍꯥꯏꯍꯧꯔꯕꯅꯤ꯫ ꯆꯪꯉꯨ, ꯌꯦꯡꯅꯤꯡꯗꯦ ꯅꯁꯛꯇꯣ, ꯊꯨꯅꯃꯛ ꯆꯪꯈ꯭ꯔꯣ꯫ ꯁꯥꯃꯨ ꯂꯣꯏꯕꯤ ꯂꯩꯁꯥꯕꯤ ꯃꯥꯂꯤꯅꯤꯗꯨ ꯅꯣꯛꯐꯦꯠ ꯇꯧꯔꯛꯏ꯫ ꯑꯗꯨꯒ ꯇꯞꯅ ꯑꯁꯨꯝꯅ ꯍꯥꯏꯔꯛꯂꯝꯃꯤ꯫ ꯊꯥꯒꯠꯆꯔꯤ ꯑꯩꯒꯤ ꯋꯥ ꯇꯥꯕꯤꯕꯒꯤꯗꯃꯛꯇ꯫ ꯃꯥꯂꯤꯅꯤ ꯋꯥꯗꯨ ꯍꯥꯏꯔꯒ ꯃꯉꯣꯟꯗꯒꯤ ꯁꯅꯥ ꯃꯇꯨꯝ ꯑꯅꯤ ꯂꯧꯊꯣꯔꯛꯇꯨꯅ ꯅꯨꯄꯥ ꯑꯅꯤꯗꯨꯗ ꯄꯤꯔꯛꯂꯝꯃꯤ꯫ ꯅꯨꯄꯥ ꯑꯅꯤꯗꯨ ꯇꯤꯉꯛ ꯃꯥꯂꯤꯅꯤꯗ ꯌꯦꯡꯂꯛꯂꯝꯃꯤ꯫ ꯑꯗꯨꯕꯨ ꯁꯅꯥꯗꯨ ꯂꯧꯕꯗꯤ ꯂꯧꯁꯤꯜꯂꯤ꯫ ꯃꯥꯂꯤꯅꯤ ꯃꯈꯣꯡꯗꯨ ꯊꯥꯡꯗꯨꯅ ꯀꯣꯅꯨꯡꯂꯣꯝꯗ ꯆꯪꯂꯛꯂꯦ꯫ ꯐꯠ ꯑꯃꯨꯛ ꯊꯣꯉꯛꯄ ꯅꯨꯄꯥ ꯑꯃꯅ, ꯅꯪ ꯑꯃꯨꯛꯇ ꯉꯥꯏꯈꯣ꯫ ꯆꯥꯛꯅꯕꯤ ꯏꯃꯥ, ꯅꯪ ꯑꯃꯨꯛꯇ ꯉꯥꯏꯈꯣ꯫ ꯃꯥꯂꯤꯅꯤꯗꯨ ꯆꯞ ꯂꯦꯞꯄꯤ ꯑꯗꯨꯒ ꯇꯨꯃꯤꯟꯅ ꯂꯩ꯫ ꯊꯣꯉꯛꯄ ꯅꯨꯄꯥꯗꯨꯅ ꯋꯥꯍꯪ ꯇꯧꯔꯛꯂꯝꯃꯤ꯫ ꯅꯪꯒꯤ ꯅꯃꯤꯡ ꯍꯥꯏꯔꯝꯃꯨ, ꯑꯗꯨꯒ ꯁꯅꯥ ꯑꯁꯤꯅ ꯀꯗꯥꯏꯗꯒꯤꯅꯣ? ꯍꯥꯏꯌꯨ, ꯁꯦꯡꯅ ꯅꯪ ꯀꯅꯥꯅꯣ ꯍꯥꯏꯌꯨ꯫ ꯃꯥꯂꯤꯅꯤꯗꯨ ꯅꯣꯛꯐꯦꯠ ꯇꯧꯏ꯫ ꯑꯗꯨꯒ ꯁꯅꯥꯗꯨꯔꯣ ꯑꯩꯒꯤꯅꯦ, ꯑꯩꯉꯣꯟꯗꯒꯤ꯫ ꯑꯗꯨꯒ ꯑꯩꯒꯤ ꯃꯤꯡꯂꯣ ꯍꯥꯏꯔꯤꯁꯦ? ꯑꯩꯒꯤ ꯃꯤꯡꯅ ꯁꯥꯃꯨ ꯂꯣꯏꯕꯤ ꯂꯩꯁꯥꯕꯤ, ꯁꯥꯃꯨ ꯂꯣꯏꯕꯤ꯫ ꯁꯥꯃꯨ ꯂꯣꯏꯕꯤ ꯂꯩꯁꯥꯕꯤ ꯍꯥꯏꯕ? ꯃꯥꯂꯤꯅꯤꯗꯨ ꯋꯥꯍꯩꯁꯤꯇꯪ ꯍꯥꯏꯔꯝꯂꯒ ꯃꯈꯥ ꯇꯥꯔꯝꯗꯕꯤ ꯊꯨꯅꯃꯛ ꯌꯥꯡꯅ ꯀꯣꯅꯨꯡ ꯃꯅꯨꯡꯗ ꯆꯪꯂꯛꯂꯝꯃꯤ꯫ ꯊꯣꯉꯛꯄ ꯅꯨꯄꯥ ꯑꯅꯤꯗꯨ ꯇꯤꯉꯛ ꯌꯦꯡꯗꯨꯅ ꯂꯩꯍꯧꯏ꯫ ꯃꯍꯥꯔꯥꯖ ꯑꯍꯜ ꯁꯅꯥ ꯂꯥꯏꯄꯨꯔꯦꯟꯒꯤ ꯃꯅꯥꯛ ꯌꯧꯔꯕꯗ ꯁꯥꯃꯨ ꯂꯣꯏꯕꯤ ꯂꯩꯁꯥꯕꯤ ꯃꯥꯂꯤꯅꯤꯗꯨ ꯌꯥꯝꯅ ꯑꯋꯥꯕ ꯅꯨꯄꯤ ꯑꯃꯒꯤ ꯃꯁꯛ ꯑꯣꯜꯂꯛꯂꯝꯃꯤ꯫ ꯑꯗꯨꯒ ꯃꯄꯤꯗꯤ ꯁꯨꯛꯇꯥ ꯇꯥꯍꯟꯗ ꯀꯞꯁꯤꯟꯅꯔꯛꯂꯝꯃꯤ꯫ ꯏꯅꯤꯡꯊꯧ ꯂꯥꯏꯄꯨꯔꯦꯟ, ꯇꯣꯜꯂꯕꯤ ꯑꯩꯅ ꯄꯨꯅꯦꯝꯖꯔꯤꯌꯦ ꯏꯅꯤꯡꯊꯧꯕꯨ꯫ ꯃꯍꯥꯔꯥꯖ ꯑꯍꯜ ꯁꯅꯥ ꯂꯥꯏꯄꯨꯔꯦꯟꯗꯨ ꯃꯥꯂꯤꯅꯤꯒꯤ ꯃꯇꯧꯗꯨ ꯃꯨꯟꯅ ꯌꯦꯡꯗꯨꯅ ꯂꯩ꯫ ꯑꯗꯨꯒ ꯑꯃꯨꯛ ꯇꯞꯂꯤ ꯋꯥ ꯍꯥꯏꯔꯛꯂꯝꯃꯤ꯫ ꯍꯥꯏꯌꯨ ꯇꯥꯁꯤ, ꯀꯔꯤ ꯃꯔꯝꯒꯤ ꯅꯪꯅ ꯑꯩꯒꯤ ꯃꯐꯝ ꯑꯁꯤꯗ ꯂꯥꯛꯇꯨꯅ ꯀꯞꯄꯔꯤꯕ? ꯍꯥꯏꯌꯨ ꯇꯥꯁꯤ, ꯅꯪꯒꯤ ꯀꯔꯤ ꯅꯤꯡꯕ ꯊꯨꯡꯗꯕ, ꯀꯔꯤ ꯄꯦꯟꯗꯕ ꯂꯩꯔꯕꯒꯦ? ꯍꯥꯏꯌꯨ ꯏꯃꯥ ꯃꯥꯟꯕꯤ, ꯇꯣꯜꯂꯕꯤ꯫ ꯁꯥꯃꯨ ꯂꯣꯏꯕꯤ ꯂꯩꯁꯥꯕꯤ ꯃꯥꯂꯤꯅꯤꯗꯨ ꯑꯗꯨꯃꯛ ꯀꯞꯁꯤꯟꯅꯅ ꯋꯥ ꯍꯥꯏꯔꯛꯂꯝꯃꯤ꯫ ꯏꯅꯤꯡꯊꯧꯒꯤ ꯃꯐꯝꯗ
ꯏꯅꯤꯡꯊꯧꯒꯤ ꯃꯀꯥꯗ ꯑꯩꯒꯤ ꯇꯥꯡꯖꯐꯝ ꯑꯣꯏꯖꯒꯦ꯫ ꯍꯥꯏꯕꯗꯤ ꯑꯩ ꯃꯐꯝ ꯑꯁꯤꯗ ꯃꯤꯅꯥꯏ ꯑꯣꯏꯗꯨꯅ ꯊꯕꯛ ꯁꯨꯖꯒꯦ꯫ ꯑꯩꯒꯤꯗꯤ ꯏꯆꯥꯁꯨ ꯂꯩꯇꯦ꯫ ꯑꯩꯒꯤꯅꯤ ꯍꯥꯏꯕꯗ ꯀꯅꯥ ꯑꯃꯠꯇ ꯂꯩꯖꯗꯦ꯫ ꯑꯗꯨꯅ ꯃꯐꯝ ꯑꯁꯤꯗ ꯑꯩꯒꯤ ꯇꯥꯡꯖꯐꯝ ꯑꯣꯏꯖꯒꯦ꯫ ꯃꯁꯤꯃꯇꯪꯗꯤ ꯃꯍꯥꯔꯥꯖꯅ ꯌꯥꯕꯤꯌꯨꯕ꯫ ꯋꯥꯍꯩ ꯑꯁꯤ ꯍꯥꯏꯗꯨꯅ ꯃꯥꯂꯤꯅꯤꯗꯨ ꯊꯃꯣꯏ ꯌꯥꯝ ꯁꯣꯛꯄ ꯁꯥꯗꯨꯅ ꯑꯣꯟꯅ ꯊꯣꯏꯅ ꯀꯞꯂꯛꯂꯝꯃꯤ꯫ ꯃꯥꯂꯤꯅꯤꯒꯤ ꯃꯇꯧꯗ ꯃꯍꯥꯔꯥꯖ ꯑꯍꯜ ꯁꯅꯥꯂꯥꯏ ꯄꯨꯔꯦꯟꯗꯨ ꯃꯨꯟꯅ ꯌꯦꯡꯂꯛꯂꯝꯃꯤ꯫ ꯃꯥꯂꯤꯅꯤꯒꯤ ꯊꯃꯣꯏ ꯁꯣꯛꯅ ꯀꯞꯆꯕ ꯃꯇꯧꯗꯨ ꯎꯕꯗ ꯃꯥ ꯃꯤꯅꯨꯡꯁꯤ ꯈꯖꯤꯛꯇ ꯑꯣꯏꯔꯁꯨ ꯎꯠꯄꯤꯔꯒꯦ ꯍꯥꯏꯅ ꯈꯜꯂꯛꯂꯝꯃꯤ꯫ ꯑꯗꯨꯅ ꯑꯁꯨꯝꯅ ꯍꯥꯏꯔꯛꯂꯝꯃꯤ ꯃꯍꯥꯔꯥꯖ ꯑꯍꯜ ꯁꯅꯥꯂꯥꯏ ꯄꯨꯔꯦꯟꯅ, "ꯇꯥꯔꯤꯕ꯭ꯔꯥ ꯍꯦ ꯏꯃꯥ ꯃꯥꯟꯕꯤ ꯂꯥꯏꯔꯕꯤ, ꯅꯪꯒꯤ ꯑꯋꯥꯕ ꯑꯗꯨ ꯑꯩꯅ ꯎꯕꯤꯔꯒꯦ꯫ ꯉꯁꯤ ꯀꯣꯔꯧꯅꯣꯡꯗꯒꯤ ꯅꯪꯕꯨ ꯑꯩꯒꯤ ꯀꯣꯅꯨꯡ ꯑꯁꯤꯒꯤ ꯃꯤꯅꯥꯏ ꯑꯣꯏꯅ ꯍꯥꯏꯕꯗꯤ ꯊꯕꯛ ꯁꯨꯅꯕ ꯃꯤ ꯑꯣꯏꯅ ꯊꯝꯂꯕꯅꯤ꯫ ꯃꯁꯤꯅ ꯅꯪꯒꯤ ꯍꯤꯡꯅꯕꯒꯤ ꯊꯧꯅꯥ ꯑꯣꯏꯖꯔꯣ꯫ ꯄꯤꯔꯕꯅꯤ ꯑꯩꯅ ꯅꯪꯒꯤ ꯃꯐꯝ ꯄꯤꯔꯕꯅꯤ꯫ ꯄꯤꯔꯦ ꯀꯣꯅꯨꯡ ꯑꯁꯤꯗ"꯫ ꯃꯥꯂꯤꯅꯤꯗꯨ ꯀꯞꯅ ꯀꯞꯅ ꯃꯈꯨꯠꯀ ꯂꯣꯟꯅꯗꯨꯅ ꯍꯥꯏꯔꯛꯂꯝꯃꯤ, "ꯊꯥꯒꯠꯆꯔꯤ, ꯍꯟꯅ ꯊꯥꯒꯠꯆꯔꯤ꯫ ꯃꯇꯝ ꯄꯨꯝꯕꯗ ꯃꯥꯏ ꯄꯥꯛꯄ ꯑꯣꯏꯗꯨꯅ ꯂꯥꯟꯐꯝ ꯀꯌꯥ ꯈꯨꯗꯤꯡꯗ ꯂꯥꯡꯂꯝ ꯐꯤꯔꯥꯜ ꯊꯦꯠꯄ ꯑꯣꯏꯕꯤꯌꯨꯀꯣ ꯃꯍꯥꯔꯥꯖ ꯏꯅꯤꯡꯊꯧ"꯫ ꯃꯥꯂꯤꯅꯤꯗꯨ ꯅꯤꯡꯊꯧꯒꯤ ꯃꯅꯥꯏ ꯈꯔꯅ ꯇꯧꯔꯒ ꯃꯅꯨꯡꯂꯣꯝꯗ ꯄꯨꯁꯤꯟꯕꯤꯈ꯭ꯔꯤ꯫ ꯁꯥꯃꯨ ꯂꯣꯏꯕꯤ ꯂꯩꯁꯥꯕꯤ ꯃꯥꯂꯤꯅꯤꯗꯨ ꯇꯨꯃꯤꯟ ꯊꯃꯣꯏ ꯃꯅꯨꯡꯗ ꯂꯣꯟꯅ ꯑꯔꯣꯟꯕ ꯃꯤꯅꯣꯛ ꯑꯃ ꯅꯣꯛꯈ꯭ꯔꯤ꯫ ꯃꯥꯒꯤ ꯅꯣꯛꯂꯤꯕ ꯃꯤꯅꯣꯛꯇꯨꯗꯤ ꯀꯅꯥ ꯑꯃꯠꯇꯅ ꯎꯈꯤꯗ꯭ꯔꯤ, ꯎꯕ ꯉꯝꯈꯤꯗ꯭ꯔꯤ꯫ ꯅꯨꯃꯤꯠ ꯑꯗꯨꯗꯒꯤ ꯍꯧꯅ ꯃꯥꯂꯤꯅꯤꯗꯨ ꯃꯍꯥꯔꯥꯖ ꯑꯍꯜ ꯁꯅꯥꯂꯥꯏ ꯄꯨꯔꯦꯟꯒꯤ ꯀꯣꯅꯨꯡꯗ ꯃꯤꯅꯥꯏ ꯑꯣꯏꯅ ꯂꯩꯍꯟꯈ꯭ꯔꯦ꯫ ꯑꯗꯨꯃꯛ ꯅꯣꯡꯃ ꯅꯤꯅꯤꯗꯤ ꯍꯧꯖꯤꯟꯈ꯭ꯔꯦ꯫ ꯁꯥꯃꯨ ꯂꯣꯏꯕꯤ ꯂꯩꯁꯥꯕꯤ ꯃꯥꯂꯤꯅꯤꯅ ꯃꯍꯥꯔꯥꯖ ꯑꯍꯜ ꯁꯅꯥꯂꯥꯏ ꯄꯨꯔꯦꯟꯒꯤ ꯀꯣꯅꯨꯡꯗ ꯍꯦꯛ ꯂꯩꯔꯛꯄꯗꯒꯤ ꯀꯣꯅꯨꯡ ꯑꯗꯨ ꯏꯔꯥꯡ ꯂꯥꯡꯕ ꯍꯧꯔꯛꯂꯦ꯫ ꯃꯥꯂꯤꯅꯤꯅ ꯑꯍꯤꯡ ꯈꯨꯗꯤꯡꯗ ꯂꯣꯟꯅ ꯃꯁꯛ ꯃꯇꯧ ꯐꯖꯕꯤ ꯅꯨꯄꯤꯒꯤ ꯃꯁꯛ ꯑꯣꯟꯗꯨꯅ ꯅꯤꯡꯊꯧ ꯃꯅꯥꯏ ꯀꯌꯥꯕꯨ ꯃꯉꯣꯟꯗ ꯉꯥꯎꯍꯟꯗꯨꯅ ꯍꯥꯠꯀꯗꯕꯒꯤ ꯊꯧꯔꯥꯡ ꯇꯧꯔꯛꯂꯤ꯫ ꯑꯍꯤꯡ ꯃꯃꯩ ꯂꯥꯟꯁꯤꯜꯂꯛꯂꯕꯅꯤ꯫ ꯑꯗꯨꯒꯨꯝꯂꯕ ꯃꯇꯥꯡ ꯑꯗꯨꯗ ꯃꯥꯂꯤꯅꯤꯗꯨ ꯃꯁꯛ ꯃꯇꯧ ꯌꯥꯝꯅ ꯆꯪꯈꯣꯟꯕꯤ ꯅꯨꯄꯤ ꯑꯃꯒꯤ ꯃꯁꯛ ꯑꯣꯟꯗꯨꯅ ꯅꯤꯡꯊꯧꯀꯣꯜꯒꯤ ꯃꯅꯨꯡꯗ ꯂꯩꯕ ꯄꯨꯈ꯭ꯔꯤ ꯑꯗꯨꯗ ꯏꯔꯨꯖꯕ ꯂꯥꯛꯂꯤ꯫ ꯄꯨꯈ꯭ꯔꯤꯒꯤ ꯊꯣꯡꯒ꯭ꯔꯥ ꯁꯥꯔꯤꯕ ꯑꯗꯨꯗ ꯐꯝꯗꯨꯅ ꯆꯤꯡꯍꯤ ꯁꯝꯕꯥꯜ ꯂꯥꯡꯂꯛꯂꯤ꯫ ꯑꯍꯤꯡ ꯑꯊꯦꯡꯕ ꯑꯁꯤꯗ ꯄꯨꯈ꯭ꯔꯤꯒꯤ ꯏꯁꯤꯡꯅ ꯂꯦꯡꯕꯒꯤ ꯃꯈꯣꯜ ꯆ꯭ꯔꯤꯛ ꯆ꯭ꯔꯤꯛ ꯂꯥꯎꯕ ꯑꯁꯤ ꯇꯥꯏ ꯍꯥꯏꯗꯨꯅ ꯃꯅꯥꯛ ꯑꯗꯥꯏꯗ ꯇꯨꯝꯗꯨꯅ ꯂꯩꯔꯝꯕ ꯅꯤꯡꯊꯧ ꯃꯅꯥꯏ ꯑꯃ ꯃꯤꯀꯞ ꯐꯠ ꯊꯣꯔꯛꯇꯨꯅ ꯂꯥꯛꯂꯝꯃꯤ꯫ ꯃꯆꯤꯟꯗꯁꯨ ꯇꯞꯅ ꯃꯣꯂꯤ ꯃꯣꯂꯤ ꯁꯣꯟꯖꯩ꯫ "ꯀꯔꯤꯅꯣꯅꯦ? ꯀꯅꯥꯅꯕꯨ ꯑꯣꯏꯔꯤꯕꯖꯥꯠꯅꯣ ꯑꯍꯤꯡ ꯑꯊꯦꯡꯕ ꯑꯁꯤꯗ ꯄꯨꯈ꯭ꯔꯤꯒꯤ ꯏꯁꯤꯡ ꯑꯁꯤ ꯂꯦꯡꯍꯜꯂꯤꯕꯁꯦ? ꯅꯠꯇ꯭ꯔꯒ ꯍꯨꯔꯥꯟꯕ ꯗꯥꯀꯨꯅ ꯂꯣꯟꯅ ꯆꯪꯂꯛꯇꯨꯅ ꯉꯥ ꯍꯨꯒꯦ ꯇꯧꯔꯤꯕ꯭ꯔꯥ? ꯑꯩ ꯊꯨꯅ ꯑꯃꯨꯛ ꯌꯦꯡꯂꯨꯗꯕ ꯌꯥꯗ꯭ꯔꯦ꯫ ꯍꯩ, ꯂꯩꯔꯝꯃꯨ ꯈꯪꯅꯤ ꯀꯅꯥꯅꯣ?" ꯅꯤꯡꯊꯧ ꯃꯅꯥꯏ ꯑꯗꯨ ꯋꯥꯍꯩꯁꯤ ꯃꯊꯟꯇ ꯁꯣꯟꯗꯨꯅ ꯄ꯭ꯔꯞ ꯄ꯭ꯔꯞ ꯂꯥꯛꯂꯝꯃꯤ꯫ ꯑꯗꯨꯕꯨ ꯄꯨꯈ꯭ꯔꯤ ꯍꯦꯛ ꯌꯧꯕꯒ ꯅꯨꯄꯥꯗꯨ ꯆꯞ ꯂꯦꯞꯈꯤꯔꯝꯃꯤ꯫ ꯃꯃꯤꯠ ꯃꯅꯥ ꯆꯞ ꯌꯨꯡꯅ ꯄꯨꯈ꯭ꯔꯤ ꯑꯗꯨꯗ ꯌꯦꯡꯗꯨꯅ ꯂꯩ꯫ ꯄꯨꯈ꯭ꯔꯤ ꯑꯗꯨꯗ ꯃꯁꯛ ꯃꯇꯧ ꯌꯥꯝꯅ ꯆꯪꯈꯣꯟꯕꯤ ꯅꯨꯄꯤ ꯃꯆꯥ ꯑꯃꯅ ꯏꯔꯣꯏꯗꯨꯅ ꯁꯥꯟꯅꯔꯒ ꯂꯩꯔꯝꯃꯤ꯫ ꯅꯨꯄꯤ ꯃꯆꯥ ꯑꯗꯨꯕꯨ ꯎꯕꯗ ꯅꯤꯡꯊꯧ ꯃꯅꯥꯏ ꯑꯗꯨꯗꯤ ꯊꯃꯣꯏꯗ ꯀꯔꯤꯅꯣ ꯑꯃ ꯐꯥꯎꯈ꯭ꯔꯦ, ꯑꯄꯥꯝꯂꯥꯡ ꯊꯥꯈ꯭ꯔꯦ꯫ ꯅꯤꯡꯊꯧ ꯃꯅꯥꯏꯗꯨꯅ ꯇꯞꯂꯤ ꯇꯞꯂꯤ ꯍꯥꯏꯔꯛꯂꯝꯃꯤ, "ꯑꯍꯩ, ꯀꯅꯥꯒꯤ ꯃꯆꯥꯕꯨ ꯑꯣꯏꯔꯤꯒꯕ? ꯑꯗꯨꯛ ꯅꯤꯡꯊꯤꯕꯤ ꯅꯪꯅ ꯊꯦꯡꯂ ꯑꯍꯤꯡ ꯇꯥꯡꯂꯧ ꯑꯁꯤꯗ ꯅꯤꯡꯊꯧꯀꯣꯜꯒꯤ ꯄꯨꯈ꯭ꯔꯤ ꯑꯁꯤꯗ ꯏꯔꯣꯏꯕꯤ ꯁꯥꯟꯅꯗꯨꯅ ꯂꯩꯔꯤꯕ ꯑꯁꯤ ꯀꯔꯤꯒꯤꯅꯣ? ꯅꯨꯃꯤꯗꯥꯡꯅꯤ ꯍꯥꯏꯕ ꯈꯪꯗꯕ꯭ꯔꯅꯦꯍꯦ ꯅꯨꯖꯥ ꯁꯛꯍꯦꯟꯕꯤ ꯅꯪꯕꯣ?" ꯃꯥꯂꯤꯅꯤꯗꯨ ꯃꯔꯧ ꯂꯩꯅ ꯃꯣꯃꯣꯟ ꯅꯣꯛꯂꯛꯂꯝꯃꯤ꯫ ꯑꯗꯨꯒ ꯌꯥꯝ ꯅꯨꯡꯁꯤꯕ ꯈꯣꯏꯊꯨꯝꯅꯕ ꯋꯥꯍꯩꯒꯤ ꯈꯣꯟꯊꯣꯛꯇ ꯍꯦꯛꯇ ꯊꯃꯣꯏ ꯍꯨꯔꯒꯤ ꯃꯇꯥꯒꯨꯝ ꯍꯥꯏꯔꯛꯂꯝꯃꯤ, "ꯅꯤꯡꯊꯧꯒꯤ ꯃꯅꯥꯏ ꯑꯆꯥꯟꯕ, ꯏꯕꯨꯡ ꯁꯛꯄ ꯇꯝꯕꯋꯣ, ꯅꯆꯜ ꯑꯩꯁꯦ ꯀꯥꯂꯦꯟ ꯊꯥ ꯑꯣꯏꯕꯅ ꯊꯦꯡꯂ ꯑꯍꯤꯡꯁꯤꯗ ꯑꯣꯂꯥꯡꯕ ꯍꯦꯟꯃꯟꯕꯒꯤ ꯏꯔꯨꯖꯕꯅꯤ꯫ ꯑꯗꯨꯅ ꯏꯁꯥ ꯑꯁꯤ ꯏꯪꯊꯅꯕ ꯍꯥꯏꯗꯨꯅ ꯅꯤꯡꯊꯧꯀꯣꯜꯒꯤ ꯄꯨꯈ꯭ꯔꯤ ꯑꯁꯤꯗ ꯏꯔꯣꯏꯕꯤ ꯁꯥꯟꯅꯖꯕꯅꯤ꯫ ꯃꯁꯤꯕꯨ ꯀꯩꯌꯥꯝ ꯀꯥꯏꯔꯒꯦꯅꯦ? ꯑꯇꯩ ꯂꯥꯏꯔꯤ, ꯏꯕꯨꯡ ꯂꯥꯛꯄ ꯌꯥꯝꯅ ꯐꯔꯤ꯫ ꯑꯩ ꯏꯊꯟꯇ ꯏꯔꯣꯏꯕꯤ ꯁꯥꯟꯅꯕ ꯑꯁꯦ ꯀꯤꯔꯝꯂꯤꯕꯅꯤ꯫ ꯏꯕꯨꯡ ꯂꯥꯛꯂꯕꯅꯤꯅ ꯏꯕꯨꯡꯒ ꯄꯨꯟꯅ ꯏꯔꯣꯏꯃꯤꯟꯅꯁꯤ ꯍꯥꯏꯕꯕꯨ ꯏꯕꯨꯡꯅ ꯀꯔꯤ ꯈꯟꯕꯤꯕꯒꯦ ꯏꯕꯨꯡ?" ꯅꯤꯡꯊꯧꯒꯤ ꯃꯅꯥꯏꯗꯨ ꯀꯔꯤꯅꯣ ꯈꯪꯗꯦ ꯃꯁꯥꯗꯨ ꯊꯥꯒꯠꯈ꯭ꯔꯤ꯫ ꯊꯃꯣꯏꯗꯨ ꯑꯄꯥꯝ ꯅꯨꯡꯁꯤꯅ ꯈꯥꯝꯕꯤ ꯃꯩꯍꯧꯔꯛꯂꯤ꯫ ꯇꯞꯅ ꯍꯥꯏꯔꯛꯏ ꯃꯥꯁꯨ, "ꯏꯆꯜ ꯃꯥꯟꯕꯤ ꯅꯤꯡꯊꯤꯕꯤ, ꯀꯔꯤꯒꯤꯗꯤ ꯌꯥꯗꯅꯤ?
ꯑꯗꯨꯕꯨ ꯍꯥꯏꯔꯤꯕ ꯀꯔꯤꯒꯤꯅꯣ? ꯀꯔꯤꯁꯨ ꯆꯤꯡꯅꯕ ꯂꯩꯇ ꯄꯨꯈ꯭ꯔꯤ ꯑꯁꯤꯗ ꯀꯨꯝꯊꯕꯤꯔꯛꯂꯣ꯫ ꯏꯕꯨꯡꯒ ꯏꯔꯣꯏꯕꯤ ꯁꯥꯟꯅꯃꯤꯟꯅꯁꯦ꯫ ꯂꯥꯛꯑꯣ ꯏꯕꯨꯡ, ꯀꯨꯝꯊꯔꯛꯑꯣ ꯄꯨꯈ꯭ꯔꯤ ꯑꯁꯤꯗ꯫ ꯃꯥꯂꯤꯅꯤꯒꯤ ꯐꯖꯕ ꯃꯁꯛꯅꯦ, ꯈꯣꯏꯊꯨꯝꯕ ꯈꯣꯟꯖꯦꯜꯅꯦ, ꯃꯑꯣꯡꯅꯦ, ꯃꯇꯧꯅꯦ, ꯁꯕꯥꯅꯦ, ꯃꯨꯗ꯭ꯔꯤꯅꯦ, ꯄꯨꯝꯅꯃꯛ ꯑꯁꯤꯅ ꯅꯤꯡꯊꯧ ꯃꯅꯥꯏꯗꯨ ꯄꯨꯝꯁꯨꯝ ꯁꯨꯝꯈ꯭ꯔꯦ꯫ ꯊꯤꯟꯊꯕ ꯇꯧꯗ ꯅꯤꯡꯊꯧ ꯃꯅꯥꯏꯗꯨ ꯄꯨꯈ꯭ꯔꯤ ꯑꯗꯨꯗ ꯀꯨꯝꯊꯔꯛꯂꯝꯃꯤ꯫ ꯏꯆꯜꯃꯥꯟꯕꯤ ꯅꯤꯡꯊꯤꯕꯤ, ꯅꯕꯨꯡꯉꯩꯁꯨ ꯂꯥꯛꯂꯤ, ꯏꯔꯣꯏꯃꯤꯟꯅꯔꯁꯤꯀꯣ ꯄꯨꯟꯅ꯫ ꯃꯥꯂꯤꯅꯤꯗꯨ ꯏꯔꯥꯡ ꯄꯨꯕ ꯃꯤꯅꯣꯛ ꯑꯃ ꯅꯣꯛꯁꯤꯟꯅꯗꯨꯅ ꯏꯀꯥꯏ ꯁꯥꯟꯅꯔꯒ ꯍꯥꯏꯔꯛꯂꯝꯃꯤ꯫ ꯍꯣꯏ ꯏꯕꯨꯡ, ꯏꯔꯣꯏꯃꯤꯟꯅꯁꯦ꯫ ꯑꯗꯣ ꯏꯕꯨꯡ, ꯅꯆꯜꯒꯤ ꯃꯅꯥꯛꯇ ꯑꯃꯨꯛ ꯂꯥꯛꯄꯤꯔꯣ꯫ ꯂꯥꯛꯑꯣꯕ, ꯀꯔꯤꯒꯨꯝꯕ ꯌꯥꯋꯥ ꯈꯤꯇ ꯍꯥꯏꯖꯒꯦ꯫ ꯑꯍꯥ, ꯀꯔꯤ ꯌꯥꯋꯥꯕꯨ ꯑꯣꯏꯔꯤꯒꯕ? ꯁꯦ ꯍꯥꯏꯔꯣ, ꯅꯥꯄ ꯆꯤꯛꯅ ꯇꯥꯔꯒꯦ꯫ ꯏꯆꯜꯃꯥꯟꯕꯤ ꯁꯛꯍꯦꯟꯕꯤ ꯅꯤꯡꯊꯤꯕꯤ ꯅꯨꯖꯥ꯫ ꯃꯥꯂꯤꯅꯤꯗꯨ ꯃꯣꯃꯣꯟ ꯅꯣꯛꯂꯛꯏ꯫ ꯅꯤꯡꯊꯧꯒꯤ ꯃꯅꯥꯏꯗꯨ ꯇꯞꯂꯤ ꯇꯞꯂꯤ ꯃꯥꯂꯤꯅꯤꯒꯤ ꯃꯅꯥꯛꯇ ꯆꯪꯁꯤꯜꯂꯛꯂꯝꯃꯤ, ꯑꯗꯨꯒ ꯂꯦꯞꯂꯛꯏ꯫ ꯁꯥꯃꯨ ꯂꯣꯏꯕꯤ ꯂꯩꯁꯥꯕꯤ ꯃꯥꯂꯤꯅꯤꯁꯨ ꯊꯨꯅ ꯅꯤꯡꯊꯧ ꯃꯅꯥꯏꯗꯨꯒꯤ ꯃꯁꯥꯗ ꯃꯥꯅ ꯈꯪꯄꯥꯏ ꯄꯥꯏꯈ꯭ꯔꯒ ꯑꯀꯟꯕ ꯁꯍꯨꯝ ꯁꯞꯇ꯭ꯔ ꯑꯃꯒ ꯂꯣꯏꯅꯅ ꯅꯨꯄꯥ ꯑꯗꯨꯕꯨ ꯏꯁꯤꯡ ꯑꯗꯨꯗ ꯅꯝꯁꯤꯜꯂꯛꯏ꯫ ꯅꯤꯡꯊꯧ ꯃꯅꯥꯏ ꯅꯨꯄꯥꯗꯨ ꯐꯤꯗ꯭ꯔꯤꯡ ꯐꯤꯗ꯭ꯔꯤꯡ ꯀꯥꯎꯗꯨꯅ ꯈꯥꯡꯉꯤ꯫ ꯑꯩꯒꯤ ꯋꯥꯁꯛ, ꯑꯩꯒꯤ ꯄꯥꯞ ꯀꯣꯛꯂꯒꯅꯤ꯫ ꯈꯨꯗꯛ ꯑꯗꯨꯃꯛꯇꯗ ꯅꯤꯡꯊꯧ ꯃꯅꯥꯏꯗꯨ ꯃꯥꯂꯤꯅꯤꯅ ꯏꯁꯤꯡꯗ ꯅꯝꯁꯤꯟꯗꯨꯅ ꯍꯥꯠꯇꯣꯛꯂꯦ꯫ ꯑꯁꯤꯕ ꯍꯛꯆꯥꯡ ꯑꯗꯨ ꯃꯥꯂꯤꯅꯤꯅ ꯄꯨꯗꯨꯅ ꯄꯨꯈ꯭ꯔꯤꯗꯒꯤ ꯀꯥꯈꯠꯂꯛꯂꯒ ꯅꯍꯥꯟꯅꯣꯡ ꯃꯃꯥꯡꯗ ꯇꯧꯈꯤꯕ ꯑꯗꯨꯒꯨꯝ ꯃꯐꯝ ꯈꯪꯗꯕ ꯀꯥ ꯑꯃꯗ ꯃꯥꯂꯤꯅꯤꯅ ꯃꯌꯥ ꯇꯧꯗꯨꯅ ꯄꯨꯔꯛꯂꯦ꯫ ꯑꯗꯨꯒꯤ ꯃꯇꯨꯡ ꯅꯨꯄꯥ ꯑꯗꯨꯒꯤ ꯃꯀꯣꯛ ꯂꯨꯔꯦꯜ ꯑꯗꯨꯕꯨ ꯀꯛꯇꯨꯅ ꯇꯥꯏꯕꯪ ꯁꯦꯝꯕ ꯃꯄꯨ ꯏꯕꯨꯡꯉꯣ ꯃꯥꯒꯤ ꯃꯐꯝꯗ ꯀꯠꯆꯈ꯭ꯔꯦ꯫ ꯃꯥꯒꯤ ꯋꯥꯁꯛꯀꯤꯗꯃꯛ, ꯃꯥꯒꯤ ꯃꯄꯥꯞ ꯀꯣꯛꯅꯕꯒꯤꯗꯃꯛ ꯁꯥꯃꯨ ꯂꯣꯏꯕꯤ ꯂꯩꯁꯥꯕꯤ ꯃꯥꯂꯤꯅꯤ ꯃꯥꯅ ꯅꯣꯡꯃ ꯅꯣꯡꯃꯒꯤ ꯑꯁꯨꯝ ꯃꯥꯂꯤꯅꯤꯅ ꯃꯌꯥ ꯇꯧꯗꯨꯅ ꯅꯤꯡꯊꯧꯀꯣꯜ ꯑꯗꯨꯗ ꯂꯩꯔꯤꯕ ꯅꯨꯄꯥ ꯑꯌꯥꯝꯕ ꯑꯃꯗꯤ ꯅꯤꯡꯊꯧ ꯃꯅꯥꯏꯁꯤꯡ ꯑꯁꯤ ꯈꯟꯗꯅ ꯍꯥꯠꯄ ꯍꯧꯔꯛꯂꯝꯃꯤ꯫ ꯂꯩꯕꯥꯛ ꯑꯗꯨꯗ ꯃꯤꯁꯤ ꯃꯤꯅꯥ ꯇꯣꯏꯅ ꯊꯣꯔꯛꯂꯝꯃꯤ꯫ ꯊꯣꯛꯂꯤꯕ ꯃꯤꯁꯤ ꯃꯤꯅꯥ ꯑꯁꯤ ꯆꯞ ꯃꯥꯟꯅꯕ ꯈꯨꯍꯥꯠꯇ ꯉꯥꯛꯇꯅꯤ, ꯑꯗꯨꯒ ꯁꯤꯔꯤꯕ ꯃꯤꯁꯤ ꯑꯁꯤꯒꯤ ꯃꯔꯝꯗ ꯂꯪꯂꯥ ꯂꯪꯖꯤꯜ ꯑꯃ ꯐꯥꯎꯕ ꯊꯤꯕ ꯉꯝꯂꯝꯗꯦ꯫ ꯅꯣꯡꯃ ꯅꯣꯡꯃꯒꯤ ꯃꯥꯂꯤꯅꯤ ꯃꯥꯅ ꯅꯨꯄꯥꯁꯤꯡ ꯑꯁꯤ ꯃꯀꯣꯛ ꯀꯛꯇꯨꯅ ꯍꯜꯂꯛꯄ ꯃꯔꯝꯅ ꯏꯁꯣꯔꯒꯤ ꯃꯐꯝꯗ ꯂꯨꯔꯦꯜ ꯀꯠꯆꯕ ꯑꯁꯤ ꯄꯨꯟꯅ ꯹꯹ ꯁꯨꯈ꯭ꯔꯦ꯫ ꯁꯨꯞꯅꯇꯪꯒꯤ ꯂꯨꯔꯦꯜ ꯑꯃꯈꯛꯇ ꯉꯥꯏꯔꯛꯂꯦ꯫ ꯉꯥꯏꯔꯤꯕ ꯂꯨꯔꯦꯜ ꯑꯁꯤꯗꯤ ꯏꯁꯣꯔ ꯃꯍꯥꯛꯅ ꯁꯥꯃꯨ ꯂꯣꯏꯕꯤ ꯂꯩꯁꯥꯕꯤ ꯃꯥꯂꯤꯅꯤ ꯃꯥꯒꯤ ꯃꯐꯝꯗ ꯑꯁꯨꯝꯅ ꯍꯥꯏꯔꯝꯕꯅꯤ꯫ ꯍꯥꯗ ꯏꯃꯣꯝ ꯑꯣꯏꯔꯛꯄꯤ ꯅꯨꯡꯁꯤꯕꯤ, ꯅꯪꯒꯤ ꯑꯃꯠꯇ ꯉꯥꯏꯔꯕ ꯂꯨꯔꯦꯜ ꯑꯗꯨꯗꯤ ꯃꯇꯤꯛ ꯃꯌꯥꯏ ꯂꯩꯕ, ꯀꯣꯛꯇ ꯂꯨꯍꯨꯛ ꯎꯞꯄ, ꯃꯃꯤꯡ ꯆꯠꯄ ꯀꯨꯏꯗ꯭ꯔꯤꯕ ꯇꯝꯕ ꯅꯨꯄꯥ ꯑꯃꯒꯤ ꯑꯣꯏꯒꯗꯕꯅꯤꯀꯣ꯫ ꯃꯁꯤꯅ ꯍꯦꯟꯅ ꯅꯪꯒꯤ ꯅꯄꯥꯞ ꯀꯣꯛꯀꯅꯤꯌꯦ꯫ ꯃꯊꯪꯒꯤ ꯃꯄꯣꯛ ꯍꯥꯏꯗꯅꯁꯨ ꯅꯕꯨꯗꯧ ꯑꯩꯅ ꯈꯛꯂꯝꯒꯅꯤꯌꯦ꯫ ꯏꯗꯧꯒꯤ ꯌꯥꯊꯪ ꯅꯁꯨ ꯂꯥꯏꯕꯛ ꯊꯤꯕꯤ ꯁꯥꯃꯨ ꯂꯣꯏꯕꯤ ꯂꯩꯁꯥꯕꯤ ꯑꯩꯅ ꯈꯪꯖꯤꯟꯖꯔꯤ, ꯏꯀꯣꯛ ꯊꯛꯇ ꯍꯥꯞꯆꯔꯤ ꯏꯗꯧ꯫ ꯃꯔꯝ ꯑꯁꯤ ꯂꯩꯕꯅ ꯃꯥꯂꯤꯅꯤꯅ ꯀꯩꯂꯦꯟ ꯍꯥꯏꯔꯤꯕ ꯈꯨꯟ ꯑꯁꯤꯒꯤ ꯃꯍꯥꯔꯥꯖ ꯑꯍꯜ ꯁꯅꯥ ꯂꯥꯏꯄꯨꯔꯦꯟ ꯑꯁꯤꯕꯨ ꯑꯆꯦꯡꯕ ꯇꯟꯖꯥ ꯌꯦꯡꯂꯛꯂꯦ, ꯂꯣꯟꯅ ꯂꯣꯟꯅ ꯍꯦꯛ ꯍꯦꯛꯁꯨ ꯁꯦꯟꯅꯔꯛꯂꯦ꯫ ꯅꯣꯡꯃꯒꯤ ꯅꯨꯃꯤꯠ ꯑꯃꯅꯤ ꯁꯥꯃꯨ ꯂꯣꯏꯕꯤ ꯂꯩꯁꯥꯕꯤ ꯃꯥꯂꯤꯅꯤꯅ ꯃꯍꯥꯔꯥꯖ ꯑꯍꯜ ꯁꯅꯥ ꯂꯥꯏꯄꯨꯔꯦꯟꯒꯤ ꯑꯃꯠꯇ ꯄꯣꯛꯆꯕꯤ ꯃꯆꯥꯅꯨꯄꯤ ꯂꯩꯁ꯭ꯔꯥꯡꯂꯦꯝꯕꯤꯒꯤ ꯃꯁꯛꯄꯨ ꯃꯨꯟꯅ ꯃꯃꯤꯠ ꯀꯨꯞꯇꯅ ꯌꯦꯡꯁꯤꯜꯂꯤ꯫ ꯃꯥꯂꯤꯅꯤꯗꯨ ꯂꯩꯁ꯭ꯔꯥꯡꯂꯦꯝꯕꯤꯒꯤ ꯃꯅꯥꯛꯇ ꯊꯛꯅꯕ ꯃꯍꯤ ꯑꯃ ꯄꯤꯕ ꯂꯥꯛꯄꯅꯤ꯫ ꯃꯥꯂꯤꯅꯤꯅ ꯃꯉꯣꯟꯗ ꯁꯨꯝ ꯌꯦꯡꯂꯛꯄ ꯑꯗꯨꯗ ꯂꯩꯁ꯭ꯔꯥꯡꯂꯦꯝꯕꯤꯗꯨ ꯀꯔꯤꯅꯣ ꯈꯜꯂꯗꯨꯅ ꯃꯥꯂꯤꯅꯤꯗ ꯑꯣꯟꯁꯤꯟꯗꯨꯅ, ꯍꯦ, ꯀꯩꯒꯤꯅꯣ ꯑꯗꯨꯛ ꯃꯨꯟꯅ ꯑꯩꯉꯣꯟꯗ ꯌꯦꯡꯂꯤꯕꯗꯤ? ꯀꯩ ꯃꯔꯝꯒꯤꯅꯣ ꯍꯥ? ꯃꯥꯂꯤꯅꯤꯅ ꯃꯣꯃꯣꯟ ꯅꯣꯛꯁꯤꯟꯅꯔꯒ, ꯏꯆꯥꯒꯤ ꯁꯛꯁꯦ ꯑꯁꯨꯛꯀꯤ ꯃꯇꯤꯛ ꯐꯖꯕ, ꯑꯗꯨꯒꯤꯅꯤ, ꯆꯝꯅ ꯌꯦꯡꯕꯅꯤ, ꯁꯥꯎꯒꯅꯨꯋꯣ ꯃꯍꯥꯔꯥꯅꯤ ꯅꯤꯡꯊꯤꯕꯤ ꯐꯖꯕꯤ꯫ ꯃꯥ ꯃꯁꯥꯁꯦ ꯃꯁꯛ ꯐꯖꯩ ꯍꯥꯏꯅ ꯍꯥꯏꯔꯛꯄ ꯑꯗꯨꯗ ꯂꯩꯁ꯭ꯔꯥꯡꯂꯦꯝꯕꯤꯗꯨ ꯌꯥꯝꯅ ꯍꯔꯥꯎꯕ ꯄꯣꯛꯂꯝꯃꯤ, ꯑꯗꯨꯒ ꯇꯍꯥ ꯑꯃꯨꯛꯁꯨ ꯃꯥꯂꯤꯅꯤꯗ ꯑꯣꯟꯁꯤꯟꯗꯨꯅ ꯍꯥꯏꯔꯛꯂꯝꯃꯤ, ꯑꯍꯣꯏꯃꯛꯀꯤꯁꯨ ꯐꯖꯕ꯭ꯔꯣ ꯑꯩꯁꯦ? ꯍꯥ, ꯑꯁꯦꯡꯕꯒꯤꯔꯣ? ꯃꯥꯂꯤꯅꯤꯁꯨ ꯑꯗꯨꯝ ꯈꯨꯝꯂꯛꯏ, ꯐꯖꯩ, ꯑꯍꯣꯏꯃꯛꯀꯤꯁꯨ ꯐꯖꯩꯌꯦ, ꯑꯣꯟꯊꯣꯛꯅ ꯅꯤꯡꯊꯤꯖꯩ ꯅꯪꯁꯦ, ꯃꯍꯥꯔꯥꯅꯤ ꯏꯕꯦꯝꯃ꯫ ꯂꯩꯁ꯭ꯔꯥꯡꯂꯦꯝꯕꯤꯗꯨ ꯃꯥꯂꯤꯅꯤꯅ ꯊꯥꯒꯠꯂꯛꯄ ꯑꯁꯤꯗ ꯍꯔꯥꯎꯕꯒꯤ ꯉꯝꯈꯩ ꯂꯩꯈꯤꯗ꯭ꯔꯦ꯫ ꯊꯨꯅꯃꯛ ꯂꯩꯁ꯭ꯔꯥꯡꯂꯦꯝꯕꯤꯅ ꯃꯥ ꯃꯁꯥꯒꯤ ꯉꯛꯁꯝꯗ ꯁꯤꯔꯝꯕ ꯁꯟꯔꯦꯝꯕꯤ ꯄꯔꯦꯡꯒꯤ ꯂꯤꯛꯆꯥꯎ ꯑꯗꯨ ꯂꯧꯊꯣꯔꯛꯇꯨꯅ
Samu Loibi Leishabi Malinida Pirakladuna Hairaklammi. Se, Lausilo, Oizaro Nangi, Pirabani Aina, Piraba, Namanda Pirabani, Aigi Sandrembi, Lixau Paringsi. Malini Adam Nokmi Kumlaklami. Yarida, Palm di, Peter Suyani Maharani, Ay Palm di Sanasi. Laisrang Lembina, Makok Nom Dana Hairaklammi. Yade, Lausilo, Lauda Bayari, Aina Piba Potbu, se, Lausilo Ima Sakvilarabi. Madu Hairaga, Laisrang Lembina, Sandrembi Paringilik Zau Adu, Malini ki Purit ki Kau Amada, Hapsilaklami. Malini so Adum, Noxin Aduna, Thorakli, Mafamadudagi, Moli Tapna. Malini na Thokraba Matung, Laisrang Lembidu, Sakyang Mingsel Amagi Mamangda, Sangsinduna Lepkraga, Mama Sagi Sakfamdu, Hanjin, Yengduna Lazakri. Ahingi, Mikap Mirau Kol Sutana Draba, Mipung Kudingna, Loina Tumna Kraba Matamni. Adugum Laba, Matanga Duda, Samu Loibi Leishabi Malinina, Maharas Ahalsana Lai Puringi, Masanapi Laisrang Lembigi Masak Onduna, Ningtau Ahalsana Lai Purin Tumduna Lairiba, Ka Adam the Lakli. Thonga Panupa Makai, Lairiba Singdu, Kariso Amata Hydri, Laisrang Lembi Oiba Maramna. Samu Loibi Leishabi Malinina, Laisrang Lembigi Masak Saklon Launa, Ahalsana Lai Purin Tumduna Lairiba, Ka, Haibidi, Manung Changaklabada, Malinidu, Akiba Phangba Masak Ama, Nauna Amu Onthorakli. Malinidu, Makoldi Thokhanda, Penjabagi Minok Amanolakli, Matanta Thamoida. Thintadabi, Malini Thuna Changshilaklaga, Tumduna Lairiba, Maharas Ahalsana, Lai Purinbu, Thauri Kongoiduna, Masapumba, Yesankri. Aduga Amuksu, Machin Menkri, Wangang Bangamdanaba Maongda. Maharas Ahalsana Lai Purindu, Matanga Duda Mikap Thurai. Adabu Masadu, Wala Ngangba, Lengbu Otpangamdana Leiramli. Maharas Ahalsana Lai Purindu, Yamngakna, Samu Loibi Leishabi Malinida Yengai. Ay Bikiari Duni, Bikiari, Kaura bro. Nangnani, Nangna Handakta, Lamlau Kunbu, Tumna Manghan Kiba, Manghan Batanatana, Maduda Lairiba, Mi Kuding Si Hatkiba. Kundu Kuntak La Si Hankiba. Madugi Laman Singbo Oina, Aiki Wasak Sungako Oina, Ay Nangbu Hatpa Lakpani, Lakpa, Nangbu Hatpa, Ay Nangbu, Mitrangilang Tagdana, Moithem Tobani, Moithem, Nakoi Pumna Makta, Loina Makima Pamda. Malinidu, Hena, Hauna, Noglai. Thunamak Amuk Supantada, Mana Maya Tauduna, Maharas Ahalsana Lai Purinbu, Magi Surung Manbaka, Mana Magi Taibang Misingi, Duril Kafam Aduda Puraklami. Mafam Adu Yorabatada, Malinina, Ahalsana Lai Puringi Machin Melibadu, Loktok Piraklami. Batang Duda, Maharas Ahalsana Lai Purindu, Wahiraklami. Nangkanano, ha, Nangkanano, Kaigino, Nang na ikoy daminam libadi ha. Nang ay kidabra. Ay say, Ningthaw. Maharas Ahalsana Lai Purin Haibasi, Nang Kang Dabra. Tada Uthu na ibo. Maduna, Nang Yapabo Igani. Natrabadi Nang, Angang Ohangari. Tada Oibo. Wahay si Haina, Hauna Laukalaklami. Adabu Malini di Tadabi, Mai Thopa Amanok to na Adum Lerami. Mataw dubu uraga, Maharas Ahalsana Lai Purindu, Yamna Sawalaklami. Samu Loibi Leishabi Malinina, Maharas Ahalsana Lai Puringi Managda Sangsilaktuna, Magi Masada Thengduna Haidai, Khonjaldu Nason Pikna. Ay Bura, Ay Sa, Nang Kangzadriba, Kangloini, Karam Hainabu Kangani, Heibi Geta Zauhe Apangba. Ay Sine, Lamlau Hairiba, Kungangaduda, Mayamna, Samu Loibi Leishabi Haina, Kangnaribado, Ay, Samu Loibi Leishabi, Malini, Kanglabra. Malinina, Hairibawadu, Munataraga, Maharas Ahalsana Lai Purindu, Machinda Tapna Solei. Kare, Samu Loibi Leishabi Haiba, Samu Loibi Leishabi Malini Haiba, Malini. Mani, Aini, Samu Loibi Leishabi ni Ay. Nangbu Hatpagi Maramse, Ani Kakle. Adusu, Heibi Getazo.
Nangbu hatpadi ategi nate. Aduk ingba chikna leizaba lamlau hairiba khungang asibu tumna manghankiba. Adugi nangbu hatpa. Aduga amana nangbu hatuna nangi lurel adubu laida katuna aigi wasak ngaknaba aigi pap koknaba khanglabra pangba. Maharaj ahal sana lai purendu samu Thoibi Leishabi Malini da munna yengduna adum laikre. Awai maki suni lamlau hairiba khungang asi karisu tawjadaba lanjadaba atai thangnaba khunda ayetpa pidaba khunni. Adubu Kailen kauba khungangi Maharaj ahal sana lai purena paliba lamdam asina lamlau hairiba khungang asibu kalakpa pokpadagi mi haubadagi makhoina ngammi matagum lan tawsinduna mi khudingsi loina hatlaga makhoigi lam saruk oikibani. Maram sidagi Maharaj ahal sana lai puren asi yamna chauna mara leiraba ahenba pamba misak ama haidu oirabani. Aduna Samu Thoibi Leishabi Malini mana waraki laman khumge haina khanbagi amadi magi wasaktugi damakta mabu hatpada tarakpani. Malini du akiba magi masaktu olakle. Aduga amuksu magi thangsang adu lokthorokle. Aduga Maharaj ahal sana lai purenda onsendana hairaki. Nangi aroiba matam haidu oire. Maharaj ahal sana lai puren. Nangna tawruba aduna gasigi mahi asi phangbani haina khaluko. Uharau thawai nang mangaire akanba nangni haina khanduna mara leijadraba khunja singdubu minungs leita hatpagi aina nangbusu hatpani. Khangjasanu tumgi tumirol singna madudi aina ai mangaire haina aina ngamna chatpa yade aibu ngamba leirakani lei haibasi khangjanaba hauzik mikupsidasu nangbu hatpa ngamba ai leiriba asini ningsingjaro matam pumbagi oina apangba. Samu Thoibi Leishabi Malini na wahayda machinda solamna mamitu uisinkri. Mamit hek uisinkibaga makuta pairamba thangsangduna Maharaj ahal sana lai purengi durel adu kakre. Kudak aduda Maharaj ahal sana lai purengi masadagi kamthorakpa iyamduna Malinigi masada tangkhai ama chongi. Malini hauna apenba phangna noktuna magi hek lurel kakfam adomda silsilaktuna Maharaj ahal sana lai purengi kaklaba lurel adubu taibang semba mapu ibungo magi mafamda kacharami. Malini magi wasaksu mikuptuda ngakwa ngamkri taibang semba mapu ibungo magi mafamda nupa chamagi lurel chama kachaba. Nupa chamagi lurel chama adu kachaba ngamlabanina Samu Thoibi Leishabi Malini du hanana lairaibak kaba yaramdaba adu yare haina thazaba pirakle. Khudak aduda idau khoyum lai laktuna Samu Thoibi Leishabi Malini bu chatnaba haina kaurare leigi dolai masu thorakle. Samu Thoibi Leishabi Malini masu harau mitta pira thangna momonokna lairaibakta kakri phajaraba leigi dolai adu tongduna migi nungaibada kalakanu kaigumba migi phattaba tawruraba isa nungainaba sinba asi matam khara nungairurabasu kona awaba nangi ai mangaire haina chatpa yade aibu ngamba amalai amadi hotpu hotnarabadi ngamdaba laite haibadu samlapna wari asina haijabani. Wari sida Samu Thoibi Leishabi Malini na kana hotnajabadagi isorgi mafamda nupa chamagi lurel chama asi katpa ngamjabani. Aduga Maharaj ahal sana lai purena migi makhun nungaiba uraga kalakpa poktuna ma mangaire maina ngamme haiba wakhalasina mang thana khallaga landarubagi mahaina matam khara nungaiba harawa poklamlabasu nongma haiba namit adudagidi ma masa amadi magi mara leitraba manai amasung khunja khara awaba tabani punsi lombani. Samu Thoibi Leishabi Malini gi makut khubam nungda jankhibani.